1890ꯒꯤ ꯃꯇꯝ ꯑꯁꯤ ꯆꯍꯤ 10ꯃꯨꯛꯇꯤ ꯑꯃꯝꯕ ꯃꯇꯝꯅꯤ ꯍꯥꯏꯅ ꯂꯧꯕ ꯌꯥꯏ꯫ ꯑꯗꯨꯕꯨ ꯊꯕꯛꯀꯤ ꯂꯝꯗ ꯑꯀꯟꯕ ꯃꯩꯔꯤ ꯆꯨꯔꯝꯕ ꯁ꯭ꯋꯥꯃꯤ ꯕꯤꯕꯦꯀꯥꯅꯟꯗ ꯌꯥꯝꯅ ꯂꯪꯂꯕ ꯊꯋꯥꯟꯃꯤꯆꯥꯛ ꯑꯃꯒꯨꯝꯈꯤ꯫ ꯗꯛꯁꯤꯅꯦꯁꯣꯔꯒꯤ ꯄꯨꯔꯣꯍꯤꯠ ꯃꯇꯝꯒꯤ ꯂꯥꯏꯔꯤꯛ ꯂꯥꯏꯁꯨ ꯇꯝꯍꯧꯗꯕ, ꯃꯤꯠꯌꯦꯡꯗꯤ ꯌꯥꯝꯅ ꯄꯥꯛꯄ ꯔꯥꯃꯥꯀ꯭ꯔꯤꯁꯅ ꯄꯔꯝꯍꯁꯒꯤ ꯁꯦꯕꯣꯛꯅꯤ꯫ ꯃꯍꯥꯛꯀꯤ ꯇꯦꯜꯂꯕ ꯄꯨꯟꯁꯤꯗ ꯃꯔꯩꯕꯥꯛ ꯃꯆꯥꯁꯤꯡꯅ ꯆꯃꯝꯅꯗꯨꯅ ꯂꯩꯕꯗꯒꯤ ꯒ꯭ꯌꯥꯟꯒꯤ ꯃꯩꯔꯤ ꯂꯪꯅ ꯆꯨꯈꯠꯈꯤ꯫ 1893ꯗ ꯆꯤꯀꯥꯒꯣꯗ ꯐꯝꯈꯤꯕ ꯙꯔꯃꯒꯤ ꯄꯥꯔꯂꯥꯃꯦꯟꯠꯇ ꯃꯍꯥꯛꯅ ꯉꯥꯡꯈꯤꯕ ꯊꯃꯣꯏꯒꯤ ꯑꯣꯏꯕ ꯋꯥꯉꯥꯡ ꯑꯗꯨꯒꯤꯗꯃꯛ ꯈꯨꯗꯛꯇ ꯃꯍꯥꯛꯄꯨ ꯄ꯭ꯔꯤꯊꯤꯕꯤ ꯄꯨꯝꯕꯗ ꯁꯛꯈꯪꯅꯈꯤ꯫ ꯃꯍꯥꯛꯅ ꯄꯨꯈꯠꯈꯤꯕꯗꯤ ꯍꯤꯟꯗꯨ ꯙꯔꯃꯒꯤ ꯃꯔꯨ ꯑꯣꯏꯔꯤꯕ ꯕꯦꯗꯥꯟꯇ ꯍꯥꯏꯕ ꯑꯁꯤꯅ ꯃꯤꯄꯨꯝ ꯈꯨꯗꯤꯡꯃꯛꯀꯤ ꯊꯥꯖꯅꯕꯗ ꯑꯆꯧꯕ ꯂꯪꯂꯥ ꯂꯪꯖꯤꯟ ꯑꯣꯏꯔꯤ꯫ ꯃꯁꯤꯅ ꯃꯤꯑꯣꯏꯕ ꯄꯨꯝꯕ ꯑꯃꯠꯇ ꯑꯣꯏꯕ ꯂꯤꯆꯤꯡꯗ ꯄꯨꯔꯛꯄ ꯉꯝꯒꯅꯤ ꯍꯥꯏꯕꯁꯤꯅꯤ꯫ ꯃꯤꯑꯣꯏꯕꯗ ꯂꯥꯏꯒꯤ ꯁꯛꯇꯤ ꯂꯣꯏꯅ ꯌꯥꯎꯏ꯫ ꯕ꯭ꯔꯍ꯭ꯃꯟꯗ ꯑꯁꯤꯗ ꯕꯦꯗꯥꯟꯇꯒꯤ ꯄꯥꯎꯖꯦꯜꯇꯅ ꯑꯁꯥꯒꯤ ꯃꯉꯥꯜ ꯄꯤꯒꯅꯤ꯫ ꯚꯥꯔꯠ ꯃꯆꯥꯁꯤꯡꯅ ꯀꯥꯟꯅꯗꯕꯗ ꯄꯪꯊꯥ ꯊꯥꯖꯕ ꯇꯣꯛꯇꯨꯅ ꯊꯥꯏꯅꯒꯤ ꯆꯠꯅꯕꯤ ꯀꯌꯥꯒꯤ ꯂꯥꯡꯗꯒꯤ ꯅꯥꯟꯊꯣꯛꯇꯨꯅ ꯃꯤꯄꯨꯝ ꯈꯨꯗꯤꯡ ꯍꯤꯡꯐꯝ ꯊꯣꯛꯂꯦ ꯍꯥꯏꯅ ꯊꯃꯣꯏ ꯁꯣꯛꯅ ꯂꯥꯎꯈꯤ꯫ ꯃꯍꯥꯛꯅ ꯍꯥꯏꯈꯤ, "ꯑꯩꯈꯣꯏꯒꯤ ꯂꯩꯕꯥꯛꯅ ꯄꯥꯝꯂꯤꯕꯁꯤ ꯀꯅꯥ ꯑꯃꯠꯇꯅ ꯊꯤꯡꯕ ꯉꯝꯂꯔꯣꯏꯗꯕ ꯌꯣꯠꯀꯤ ꯄꯥꯡꯒꯜ, ꯏꯄꯥꯛꯀꯤ ꯁꯤꯡꯂꯤ ꯑꯃꯁꯨꯡ ꯆꯞ ꯌꯨꯡꯅ ꯂꯦꯞꯂꯕ ꯆꯥꯎꯔꯕ ꯄꯨꯛꯅꯤꯡ ꯑꯗꯨꯅꯤ꯫" ꯁꯇꯥꯕꯗꯤ ꯀꯌꯥ ꯁꯣꯟꯊꯅ ꯂꯩꯔꯨꯔꯕ ꯍꯤꯟꯗꯨ ꯙꯔꯃ ꯕꯤꯕꯦꯀꯥꯅꯟꯗꯒꯤ ꯄꯥꯎꯖꯦꯜ ꯑꯁꯤꯅ ꯑꯃꯨꯛꯇ ꯑꯣꯏꯈꯤꯗ꯭ꯔꯤꯕ ꯃꯑꯣꯡꯗ ꯄꯥꯡꯒꯜ ꯍꯥꯞꯂꯛꯂꯦ꯫ ꯔꯥꯃꯥꯀ꯭ꯔꯤꯁꯅ ꯃꯤꯁꯟ ꯂꯤꯡꯈꯠꯇꯨꯅ ꯃꯁꯥꯒꯤ ꯑꯣꯏꯖꯕ ꯊꯥꯗꯣꯛꯇꯨꯅ ꯁꯃꯥꯖ ꯁꯦꯕꯥꯗ ꯃꯤꯑꯣꯏ ꯀꯌꯥꯒꯤ ꯂꯝꯖꯤꯡ ꯄꯤꯔꯛꯂꯦ꯫ ꯃꯁꯤꯇꯅ ꯃꯤ ꯑꯃꯒꯤ ꯑꯁꯦꯡꯕ ꯃꯨꯛꯇꯤꯒꯤ ꯂꯝꯕꯤꯅꯤ ꯍꯥꯏꯕ ꯎꯠꯂꯛꯂꯦ꯫ ꯃꯍꯥꯛꯅ ꯙꯔꯃꯒꯤ ꯃꯥꯏꯀꯩꯗꯗ ꯅꯠꯇꯅ ꯃꯔꯩꯕꯥꯛ ꯃꯆꯥꯁꯤꯡꯒꯤ ꯄꯨꯛꯅꯤꯡꯒꯤ ꯑꯣꯏꯕ ꯁꯥꯖꯠ ꯂꯤꯆꯠꯇ ꯆꯥꯎꯅ ꯑꯍꯣꯡꯕ ꯀꯌꯥ ꯄꯨꯔꯛꯂꯦ꯫ ꯋꯥꯈꯜ ꯇꯧꯕꯗ ꯃꯤꯠꯌꯦꯡ ꯈꯨꯔꯣꯏꯗꯧꯕꯅꯤ, ꯊꯕꯛ ꯇꯧꯕꯗ ꯊꯧꯅꯥ ꯂꯩꯒꯗꯕꯅꯤ, ꯅꯣꯡꯆꯨꯞꯂꯣꯝꯒꯤ ꯁꯚ꯭ꯌꯇꯥꯗ ꯀꯔꯤ ꯀꯔꯤ ꯑꯐꯕ ꯌꯥꯎꯔꯤꯕꯒꯦ ꯍꯥꯏꯕꯗꯨ ꯈꯟꯗꯣꯛꯄ ꯉꯝꯒꯗꯕꯅꯤ꯫ ꯑꯟꯇꯔꯖꯥꯇꯤꯒꯤ ꯑꯣꯏꯕ ꯊꯕꯛꯁꯤꯡꯗ ꯃꯔꯨꯑꯣꯏꯕ ꯊꯧꯗꯥꯡ ꯂꯧꯒꯗꯕꯅꯤ꯫ ꯄꯨꯝꯅꯃꯛ ꯑꯁꯤ ꯕꯤꯕꯦꯀꯥꯅꯟꯗ ꯃꯊꯟꯇꯅ ꯍꯥꯏꯔꯒ ꯌꯥꯝꯅ ꯄꯛꯆꯈꯤ꯫ ꯃꯇꯝ ꯑꯁꯤꯗ ꯍꯤꯟꯗꯨꯁꯤꯡꯒꯤ ꯃꯔꯥꯏꯕꯛ ꯐꯕꯅ ꯏꯪꯂꯦꯟꯒꯤ ꯊꯤꯑꯣꯁꯣꯐꯤꯀꯦꯜ ꯁꯣꯁꯥꯏꯇꯤꯒꯤ ꯍꯦꯗꯀ꯭ꯋꯥꯔꯇꯔ ꯑꯃ ꯃꯗ꯭ꯔꯥꯁ ꯃꯅꯥꯛꯇ ꯂꯩꯕ ꯑꯗꯤꯌꯥꯔꯗ ꯚꯥꯔꯠꯀꯤ ꯑꯣꯏꯅ ꯍꯥꯡꯗꯣꯛꯂꯦ꯫ ꯁꯣꯁꯥꯏꯇꯤ ꯑꯁꯤꯒꯤ ꯄꯥꯟꯗꯝꯗꯤ ꯕꯦꯗꯥꯟꯇꯒ ꯍꯥꯏꯔꯞ ꯃꯥꯟꯅꯕ ꯃꯤꯑꯣꯏꯕꯒꯤ ꯃꯔꯛꯇ ꯃꯆꯤꯟ ꯃꯅꯥꯎ ꯑꯣꯏꯕꯒꯤ ꯑꯃꯁꯨꯡ ꯂꯥꯏꯒꯤ ꯁꯛꯇꯤ ꯂꯩꯕꯒꯤ ꯋꯥꯈꯜ ꯁꯟꯗꯣꯛꯄ ꯍꯥꯏꯕꯁꯤꯅꯤ꯫ ꯁꯣꯁꯥꯏꯇꯤ ꯑꯁꯤꯒꯤ ꯄꯥꯛ ꯁꯟꯅ ꯈꯪꯅꯔꯕ ꯂꯨꯆꯤꯡꯕ ꯂꯨꯆꯤꯡꯕꯤꯁꯤꯡꯒꯤ ꯃꯔꯛꯇ ꯃꯃꯤꯡ ꯂꯩꯔꯕꯤ ꯑꯦꯅꯤ ꯕꯦꯁꯟ ꯚꯥꯔꯠꯇ 1893ꯗ ꯊꯨꯡꯂꯔꯦ꯫ ꯃꯍꯥꯛꯀꯤ ꯅꯤꯡꯊꯤꯔꯕ ꯋꯥꯉꯥꯡ ꯁꯉꯥꯡꯒꯤ ꯃꯄꯥꯟꯅ ꯍꯤꯟꯗꯨ ꯙꯔꯃꯕꯨ ꯇꯥꯊꯤ ꯇꯥꯑꯣꯏꯔꯤꯕ ꯃꯤꯑꯣꯏꯁꯤꯡꯗ ꯒ꯭ꯌꯥꯟ ꯇꯥꯍꯟꯕ ꯉꯝꯈꯤ꯫ ꯂꯣꯏꯅꯅ 1898ꯗ ꯕꯦꯅꯥꯔꯁ ꯍꯤꯟꯗꯨ ꯀꯣꯂꯦꯖ ꯂꯤꯡꯈꯠꯈꯤ꯫ ꯂꯣꯏꯅꯅ ꯕꯤꯁ꯭ꯋꯕꯤꯗ꯭ꯌꯥꯂꯣꯏ ꯑꯃ ꯑꯣꯏꯔꯛꯈꯤ꯫ ꯁꯥꯁꯟ ꯄꯥꯏꯔꯤꯕ ꯏꯪꯂꯤꯁ ꯃꯆꯥꯁꯤꯡꯒꯤ ꯃꯔꯛꯇꯒꯤ ꯃꯃꯤꯡ ꯂꯩꯔꯕꯤ ꯃꯦꯝꯕꯔ ꯑꯁꯤꯅ ꯍꯤꯟꯗꯨ ꯙꯔꯃꯕꯨ ꯁꯧꯒꯠꯂꯛꯄ ꯑꯁꯤꯗ ꯂꯥꯏꯔꯤꯛ ꯍꯩꯔꯕ ꯍꯤꯟꯗꯨꯁꯤꯡꯅ ꯌꯥꯝꯅ ꯄꯦꯟꯅꯈꯤ꯫ 20ꯁꯨꯕ ꯁꯇꯥꯕꯗꯤꯒꯤ ꯍꯧꯒꯠꯂꯛꯄꯗ ꯚꯥꯔꯠꯀꯤ ꯃꯄꯥꯟꯗ ꯃꯁꯥꯒꯤ ꯏꯖꯠ, ꯁꯦꯜꯐ ꯔꯦꯁꯄꯦꯛ, ꯑꯃꯁꯨꯡ ꯃꯁꯥꯒꯤ ꯊꯥꯖꯕ, ꯁꯦꯜꯐ ꯀꯟꯐꯤꯗꯦꯟꯁ, ꯒꯨꯟꯁꯤꯡ ꯑꯁꯤꯒꯤ ꯑꯅꯧꯕ ꯌꯥꯑꯣꯟ ꯑꯃ ꯀꯟꯅ ꯂꯥꯛꯈꯤ꯫ ꯒꯨꯟꯁꯤꯡ ꯑꯁꯤ ꯔꯕꯤꯟꯗ꯭ꯔꯅꯥꯊ ꯇꯦꯒꯣꯔꯒꯤ ꯀꯕꯤ, ꯗꯦꯁ ꯚꯛꯇ, ꯄꯟꯗꯤꯠ ꯑꯃꯁꯨꯡ ꯔꯤꯁꯤ ꯑꯃ ꯑꯣꯏꯅ ꯃꯁꯥꯒꯤ ꯄꯤꯊꯣꯛꯆꯔꯛꯂꯕ ꯊꯕꯛꯁꯤꯡꯅ ꯌꯥꯝꯅ ꯅꯤꯡꯊꯤꯖꯅ ꯎꯠꯂꯤ꯫ ꯃꯍꯥꯛꯀꯤ ꯁꯩꯔꯦꯡ ꯑꯃꯁꯨꯡ ꯋꯥꯔꯤ ꯃꯆꯥꯁꯤꯡ ꯕꯦꯡꯒꯣꯂꯤꯗꯒꯤ ꯚꯥꯔꯠꯀꯤ ꯂꯣꯟ ꯀꯌꯥꯃꯨꯛꯇ ꯍꯟꯗꯣꯛꯇꯨꯅ ꯐꯣꯡꯅꯔꯛꯏ꯫ ꯑꯄꯥꯕꯁꯤꯡꯅ ꯌꯥꯝꯅ ꯊꯥꯒꯠꯅꯔꯛꯈꯤ꯫ ꯃꯍꯥꯛꯀꯤ ꯚꯥꯁꯟ ꯑꯃꯁꯨꯡ ꯑꯥꯔꯇꯤꯀꯜꯁꯤꯡꯅ ꯀꯪꯒ꯭ꯔꯦꯁꯀꯤ ꯃꯄꯥꯡꯒꯜ ꯌꯥꯝꯅ ꯍꯥꯞꯈꯤ꯫ ꯏꯁꯥꯅ ꯏꯁꯥꯒꯤꯗꯃꯛ ꯂꯦꯞꯆꯕ ꯁꯦꯜꯐ ꯔꯤꯂꯥꯌꯟꯁ ꯍꯥꯏꯕ ꯐꯤꯔꯦꯞ ꯑꯁꯤꯗ ꯁꯛꯇꯤ ꯂꯩꯅ ꯊꯕꯛ ꯆꯪꯁꯤꯟꯅꯕ ꯔꯥꯖꯅꯤꯇꯤꯒꯤ ꯑꯣꯏꯕ ꯂꯝꯕꯤꯗ ꯂꯧꯃꯤꯁꯤꯡ ꯁꯣꯏꯗꯅ ꯌꯥꯎꯍꯟꯒꯗꯕꯅꯤ ꯍꯥꯏꯈꯤ꯫ ꯃꯍꯩ ꯃꯁꯤꯡ ꯇꯝꯕꯒꯤ ꯃꯥꯏꯀꯩꯗꯁꯨ ꯚꯥꯔꯠꯀꯤ ꯑꯃꯁꯨꯡ ꯅꯣꯡꯆꯨꯞꯂꯣꯝꯒꯤ ꯃꯍꯩ ꯇꯝꯕꯤꯕꯒꯤ ꯃꯑꯣꯡ ꯑꯁꯤ ꯄꯨꯟꯁꯤꯟꯅꯔꯒ ꯁꯔꯀꯥꯔꯒꯤ ꯈꯨꯠ ꯊꯤꯡꯖꯤꯟꯍꯟꯗꯅ ꯁꯥꯟꯇꯤ ꯅꯤꯀꯦꯇꯟꯗ ꯕꯤꯁ꯭ꯋꯕꯤꯗ꯭ꯌꯥꯂꯣꯏ ꯑꯃ ꯂꯤꯡꯈꯠꯈꯤ꯫ ꯏꯇꯤꯍꯥꯁꯀꯤ ꯃꯐꯝ ꯆꯥꯎꯅ ꯀꯟꯈꯤ꯫ ꯃꯔꯛ ꯑꯁꯤꯗ ꯗꯠꯆꯀꯤ ꯈꯥ ꯑꯐ꯭ꯔꯤꯀꯥꯗ ꯈꯨꯟꯗꯥꯕ ꯕꯣꯔꯁ ꯍꯥꯏꯅ ꯈꯪꯅꯕ ꯃꯤꯁꯤꯡ ꯑꯁꯤꯒ ꯕ꯭ꯔꯤꯇꯤꯁꯀ ꯈꯨꯠ ꯊꯣꯛꯅꯔꯛꯄꯗꯒꯤ ꯃꯤꯍꯨꯜ ꯆꯣꯡꯅꯤꯡꯉꯥꯏ ꯑꯣꯏꯕ ꯄꯥꯎ ꯀꯌꯥ ꯁꯟꯗꯣꯔꯛꯈꯤ꯫ ꯂꯣꯏꯅꯅ ꯃꯄꯥꯡꯒꯜ ꯂꯩꯔꯕ ꯔꯁꯤꯌꯥꯕꯨ ꯄꯤꯛꯂꯕ ꯖꯄꯥꯟꯅ ꯃꯥꯏꯊꯤꯕ ꯄꯤꯕꯒꯤ ꯄꯥꯎꯁꯨ ꯂꯥꯛꯈꯤ꯫ ꯊꯧꯗꯣꯛ ꯑꯁꯤꯅ ꯕ꯭ꯔꯤꯇꯤꯁꯀꯤ ꯉꯛꯆꯥꯎ ꯊꯦꯛꯄ ꯁꯥꯖꯠꯀꯤ ꯃꯥꯌꯣꯛꯇ ꯚꯥꯔꯠ ꯃꯆꯥꯁꯤꯡꯒꯤ ꯃꯔꯩꯕꯥꯛ ꯅꯤꯡꯕꯒꯤ ꯃꯄꯥꯡꯒꯜ ꯑꯁꯨꯝ ꯑꯁꯨꯝ ꯀꯟꯈꯠꯂꯛꯈꯤ꯫ ꯑꯅꯧꯕ ꯑꯁꯥ ꯑꯁꯤꯗꯒꯤ ꯕꯦꯡꯒꯣꯜ ꯁꯔꯀꯥꯔꯅ ꯑꯟꯗꯣꯂꯣꯟ ꯀꯌꯥ ꯄꯥꯛ ꯁꯟꯅ ꯃꯥꯌꯣꯛꯅꯔꯛꯈꯤ꯫ ꯕꯦꯡꯒꯣꯜ ꯄꯥꯔꯇꯤꯁꯟꯗ ꯌꯥꯅꯤꯡꯗꯕ ꯎꯠꯇꯨꯅ ꯍꯤꯡꯁꯥ ꯌꯥꯎꯕ ꯊꯕꯛ ꯀꯌꯥ ꯆꯠꯊꯕ ꯍꯧꯔꯛꯈꯤ꯫ ꯁ꯭ꯋꯥꯗꯦꯁꯤ ꯑꯟꯗꯣꯂꯣꯟ ꯀꯟꯈꯠꯂꯛꯈꯤ꯫ ꯕ꯭ꯔꯤꯇꯤꯁꯅ ꯁꯥꯕ ꯄꯣꯠ ꯆꯩꯁꯤꯡ ꯕꯣꯏꯀꯣꯠ ꯇꯧꯅꯔꯛꯏ꯫ ꯏꯍꯧ ꯑꯁꯤ ꯋꯥꯉꯥꯡ ꯋꯥꯇꯥ ꯍꯩꯔꯕ ꯕꯤꯄꯤꯟ ꯆꯟꯗ꯭ꯔ ꯄꯥꯜꯅ ꯂꯨꯆꯤꯡꯂꯛꯈꯤ꯫ ꯃꯃꯤꯡ ꯂꯩꯔꯕ ꯕꯦꯡꯒꯣꯂꯤ ꯃꯆꯥꯁꯤꯡ, ꯃꯔꯨꯑꯣꯏꯅ ꯔꯕꯤꯟꯗ꯭ꯔꯅꯥꯊ ꯇꯦꯒꯣꯔ, ꯑꯔꯕꯤꯟꯗ ꯘꯣꯁꯅꯆꯤꯡꯕ ꯊꯋꯥꯏ ꯍꯛꯆꯥꯡ ꯌꯥꯎꯅ ꯁꯧꯒꯠꯅꯔꯛꯈꯤ꯫ ꯂꯣꯏꯅꯅ ꯚꯥꯔꯠ ꯃꯆꯥꯁꯤꯡꯅ ꯐꯣꯡꯖꯕ ꯄꯥꯎꯆꯦꯁꯤꯡꯗꯁꯨ ꯑꯈꯥꯛꯄ ꯂꯩꯇꯅ ꯄꯨꯛꯅꯤꯡ ꯊꯧꯒꯠꯅꯔꯛꯈꯤ꯫ ꯃꯇꯥꯡ ꯑꯁꯤꯗ ꯅ꯭ꯌꯨ ꯏꯟꯗꯤꯌꯥ, ꯕꯟꯗꯦ ꯃꯥꯇꯔꯝ, ꯁꯟꯙ꯭ꯌꯥ ꯑꯃꯁꯨꯡ ꯌꯨꯒꯥꯟꯇꯔ ꯃꯃꯤꯡ ꯅꯤꯡꯊꯤꯅ ꯂꯩꯈꯤ꯫ ꯕ꯭ꯔꯤꯇꯤꯁꯅ ꯁꯥꯕ ꯄꯣꯠ ꯆꯩ ꯌꯣꯟꯕ ꯗꯨꯀꯥꯟꯁꯤꯡ ꯄꯥꯛ ꯁꯟꯅ ꯊꯣꯡ ꯍꯥꯡꯍꯟꯈꯤꯗꯦ, ꯃꯔꯨꯑꯣꯏꯅ ꯃꯍꯩꯔꯣꯏꯁꯤꯡꯅ꯫ ꯃꯁꯤꯅ ꯕ꯭ꯔꯤꯇꯤꯁꯀꯤ ꯄꯣꯠ ꯄꯨꯁꯤꯜꯂꯛꯄ ꯉꯝꯗꯗꯨꯅ ꯃꯈꯣꯏꯒꯤ ꯀꯔꯕꯥꯔꯗ ꯑꯆꯧꯕ ꯁꯥꯐꯨ ꯑꯃ ꯄꯤꯈꯤ꯫ ꯑꯗꯨꯒ ꯕꯦꯡꯒꯣꯜꯒꯤ ꯂꯪ ꯅꯥꯏꯕ ꯑꯃꯁꯨꯡ ꯐꯤ ꯁꯥꯕꯒꯤ ꯍꯥꯟꯅꯒꯤ ꯏꯟꯗꯁꯇ꯭ꯔꯤ ꯑꯃꯨꯛ ꯅꯧꯅ ꯍꯤꯡꯒꯠꯂꯛꯂꯦ꯫ ꯑꯅꯧꯕ ꯃꯦꯆꯤꯟꯁꯤꯡ ꯁꯤꯖꯤꯟꯅꯔꯗꯨꯅ ꯕꯪꯒꯂꯛꯁꯃꯤ ꯀꯣꯇꯟ ꯃꯤꯜꯁ ꯑꯃꯁꯨꯡ ꯀꯜꯀꯇꯥ ꯄꯣꯇꯔꯤ ꯋꯥꯔꯛꯁ ꯂꯤꯡꯈꯠꯂꯛꯂꯦ꯫ ꯁ꯭ꯋꯥꯗꯦꯁꯤ ꯐꯤꯗꯝ ꯂꯥꯛꯁꯤꯟꯗꯨꯅ ꯃꯍꯩ ꯇꯝꯐꯝ ꯀꯌꯥ ꯂꯤꯡꯈꯠꯅꯕ ꯅꯦꯁꯅꯦꯜ ꯀꯥꯎꯟꯁꯤꯜ ꯑꯣꯐ ꯑꯦꯖꯨꯀꯦꯁꯟ ꯑꯃ ꯂꯤꯡꯈꯠꯈꯤ꯫ ꯑꯗꯨꯕꯨ ꯅꯤꯡꯊꯤꯅ ꯃꯥꯏ ꯄꯥꯛꯄꯗꯤ ꯉꯝꯈꯤꯗꯦ꯫ ꯏꯍꯧ ꯑꯗꯨꯗꯤ ꯌꯥꯝꯅ ꯀꯟꯈꯤ꯫ ꯃꯃꯩꯗ ꯕꯦꯡꯒꯣꯜ ꯅꯦꯁꯅꯦꯜ ꯀꯣꯂꯦꯖ, ꯇꯦꯛꯅꯤꯀꯦꯜ ꯏꯟꯁꯇꯤꯇ꯭ꯌꯨꯠ ꯑꯃꯁꯨꯡ ꯑꯇꯩ ꯖꯥꯇꯤꯒꯤ ꯑꯣꯏꯕ ꯁ꯭ꯀꯨꯜ ꯀꯌꯥꯃꯨꯛ ꯂꯤꯡꯈꯠꯄ ꯉꯝꯈꯤ꯫ ꯁ꯭ꯋꯥꯗꯦꯁꯤꯒꯤ ꯋꯥꯈꯜꯂꯣꯟ ꯑꯁꯤ ꯍꯦꯟꯅ ꯃꯄꯨꯡ ꯐꯥꯅ ꯊꯕꯛ ꯑꯣꯏꯅ ꯄꯥꯡꯊꯣꯛꯅꯕꯒꯤꯗꯃꯛ ꯑꯃꯁꯨꯡ ꯁꯃꯥꯖ ꯁꯦꯕꯥ ꯇꯧꯅꯕꯒꯤꯗꯃꯛ ꯁꯃꯤꯠꯁꯤꯡ ꯅꯠꯇ꯭ꯔꯒ ꯅꯦꯁꯅꯦꯜ ꯚꯣꯂꯟꯇꯤꯌꯔ ꯑꯦꯁꯣꯁꯤꯌꯦꯁꯟꯁꯤꯡ ꯁꯍꯔ ꯑꯃꯁꯨꯡ ꯈꯨꯡꯒꯪꯒꯤ ꯃꯆꯤ ꯃꯆꯤꯗ ꯂꯤꯡꯈꯠꯅꯔꯛꯈꯤ꯫ ꯇꯧꯔꯛꯂꯤꯕ ꯕꯣꯏꯀꯣꯠꯁꯤꯡ ꯑꯗꯨꯗꯒꯤ ꯂꯪꯀꯥꯁꯤꯌꯥꯔꯒꯤ ꯇꯦꯛꯁꯇꯥꯏꯜ ꯏꯟꯗꯁꯇ꯭ꯔꯤ ꯁꯥꯊꯤꯅ ꯁꯤꯊꯔꯛꯈꯤ꯫ ꯕꯦꯡꯒꯣꯜ ꯁꯔꯀꯥꯔ ꯁꯥꯎꯕꯅ ꯃꯩ ꯍꯧꯔꯦ꯫ ꯃꯍꯩꯔꯣꯏꯁꯤꯡꯗ ꯇꯥꯏꯅꯔꯦ꯫ ꯆꯥꯝꯃ ꯆꯥꯝꯃꯅ ꯈꯨꯖꯤꯡ ꯑꯣꯏꯗꯨꯅ ꯐꯥꯖꯤꯟ ꯄꯨꯟꯁꯤꯜꯂꯦ꯫ ꯀꯔꯖꯟꯒꯤ ꯌꯨꯅꯤꯚꯔꯁꯤꯇꯤ ꯑꯦꯛ ꯆꯂꯥꯏꯗꯨꯅ ꯁ꯭ꯀꯨꯜꯁꯤꯡ ꯔꯤꯀꯣꯛꯅꯥꯏꯖ ꯇꯧꯔꯔꯣꯏ, ꯀꯣꯂꯦꯖꯁꯤꯡ ꯑꯦꯐꯤꯂꯤꯌꯦꯠ ꯇꯧꯔꯔꯣꯏ ꯍꯥꯏꯗꯨꯅ ꯀꯤꯍꯜꯂꯛꯂꯦ꯫ ꯀꯤꯍꯜꯂꯛꯄ ꯑꯁꯤꯅ ꯑꯃꯨꯛ ꯁꯔꯀꯥꯔꯒꯤ ꯑꯣꯐꯤꯁꯤꯌꯦꯜ ꯃꯍꯩ ꯇꯝꯐꯝꯁꯤꯡ ꯕꯣꯏꯀꯣꯠ ꯇꯧꯔꯛꯂꯦ꯫ ꯁꯨꯗꯣꯁ ꯆꯟꯗ꯭ꯔ ꯃꯥꯂꯤꯛ ꯀꯧꯕ ꯚꯗ꯭ꯔꯂꯣꯛ ꯑꯃꯅ ꯖꯥꯇꯤꯒꯤ ꯏꯖꯨꯀꯦꯁꯟꯒꯤꯗꯃꯛ ꯂꯨꯄꯥ ꯂꯥꯈ 1 ꯗꯥꯟ ꯇꯧꯖꯒꯦ ꯍꯥꯏꯔꯛꯂꯦ꯫ ꯑꯁꯨꯝꯅ ꯀꯟꯈꯠꯂꯛꯂꯤꯕ ꯏꯔꯥꯡ ꯑꯁꯤꯗ ꯚꯥꯏꯁꯔꯣꯏꯅ ꯕꯦꯡꯒꯣꯜ ꯒꯣꯚꯔꯅꯔꯒꯤ ꯃꯍꯩꯔꯣꯏꯁꯤꯡꯕꯨ ꯅꯝꯊꯅꯕ ꯊꯧꯔꯥꯡ ꯑꯗꯨꯗ ꯑꯌꯥꯕ ꯄꯤꯔꯛꯇ꯭ꯔꯕꯗ ꯕꯦꯡꯒꯣꯜꯒꯤ ꯒꯣꯚꯔꯅꯔ ꯁꯥꯔ ꯕꯝꯐꯦꯜ ꯐꯨꯂꯔ ꯔꯤꯖꯥꯏꯟ ꯇꯧꯈꯤ꯫ ꯑꯗꯨꯕꯨ 1908 ꯂꯣꯏꯗ꯭ꯔꯤꯉꯩꯗ ꯑꯟꯗꯣꯂꯣꯟ ꯑꯁꯤ ꯁꯤꯊꯔꯛꯄꯒꯤ ꯃꯑꯣꯡ ꯑꯃꯨꯛ ꯂꯥꯛꯂꯦ꯫ ꯀꯪꯒ꯭ꯔꯦꯁ ꯃꯅꯨꯡꯒꯤ ꯃꯔꯛꯇ ꯂꯩꯕ ꯀꯥꯡꯕꯨ ꯃꯣꯗꯔꯦꯠꯁꯤꯡꯒꯤ ꯂꯨꯆꯤꯡꯕꯁꯤꯡꯅ ꯁꯔꯀꯥꯔꯒꯤ ꯁ꯭ꯀꯨꯜ ꯑꯃꯁꯨꯡ ꯀꯣꯂꯦꯖꯁꯤꯡ ꯕꯣꯏꯀꯣꯠ ꯇꯧꯕ ꯇꯣꯛꯍꯟꯈ꯭ꯔꯦ꯫ ꯁ꯭ꯋꯥꯗꯦꯁꯤ ꯏꯟꯗꯁꯇ꯭ꯔꯤ ꯂꯤꯡꯈꯠꯅꯕꯒꯤ ꯁꯦꯜꯒꯤ ꯑꯋꯥꯠꯄ ꯀꯌꯥꯃꯨꯛ ꯂꯩꯕꯅ ꯃꯥꯏ ꯄꯥꯛꯀꯅꯤ ꯍꯥꯏꯕ ꯊꯥꯖꯔꯛꯇ꯭ꯔꯦ꯫ ꯑꯗꯨꯕꯨ ꯂꯨꯆꯤꯡꯕꯁꯤꯡ ꯑꯁꯤꯅ ꯃꯈꯣꯏꯅ ꯆꯪꯁꯤꯜꯂꯤꯕ ꯊꯕꯛꯁꯤꯡ ꯑꯗꯨꯗ ꯒꯥꯟꯙꯤ ꯌꯥꯎꯁꯤꯜꯂꯛꯄꯗꯒꯤ ꯑꯇꯣꯞꯄ ꯃꯥꯏꯑꯣꯟ ꯑꯃꯔꯣꯝꯗ ꯆꯠꯈ꯭ꯔꯦ꯫ ꯒꯥꯟꯙꯤ ꯃꯁꯥꯃꯛꯅ ꯍꯥꯏꯈꯤ, "ꯚꯥꯔꯠꯅ ꯃꯤꯠ ꯄꯥꯡꯂꯛꯄꯗꯤ ꯕꯦꯡꯒꯣꯜ ꯄꯥꯔꯇꯤꯁꯟꯒꯤ ꯃꯇꯨꯡꯗꯅꯤ"꯫ ꯄꯥꯔꯇꯤꯁꯟꯒꯤ ꯃꯇꯨꯡꯗ ꯃꯤꯌꯥꯝꯅ ꯃꯈꯣꯏꯒꯤ ꯗꯔꯈꯥꯁꯁꯤꯡ ꯑꯗꯨ ꯁꯛꯇꯤ ꯁꯤꯖꯤꯟꯅꯗꯨꯅ ꯑꯔꯊ ꯂꯩꯍꯟꯕ ꯇꯥꯕꯅꯤ, ꯑꯋꯥꯕ ꯀꯣꯡꯒꯥꯏ ꯈꯥꯡꯕ ꯉꯝꯕ ꯇꯥꯕꯅꯤ꯫ ꯕꯦꯡꯒꯣꯜ ꯄꯥꯔꯇꯤꯁꯟ ꯇꯧꯗꯅꯕ ꯕꯤꯄꯤꯟ ꯆꯟꯗ꯭ꯔꯅ ꯊꯧꯅꯥ ꯂꯩꯅ ꯆꯪꯁꯤꯜꯂꯛꯈꯤꯕ ꯑꯗꯨ ꯃꯥꯏ ꯄꯥꯛꯈꯤꯗ꯭ꯔꯦ꯫ ꯑꯗꯨꯕꯨ ꯃꯐꯝ ꯑꯇꯩꯗ ꯃꯍꯥꯛꯀꯤ ꯊꯧꯗꯧ ꯑꯗꯨꯅ ꯑꯅꯧꯕ ꯂꯝꯕꯤ ꯄꯨꯊꯣꯛꯅꯈꯤ꯫ ꯃꯔꯨꯑꯣꯏꯅ ꯃꯍꯥꯔꯥꯁꯇ꯭ꯔꯗ ꯇꯤꯂꯛꯅ ꯑꯃꯁꯨꯡ ꯄꯟꯖꯥꯕꯇ ꯂꯥꯂꯥ ꯔꯥꯖꯄꯠ ꯔꯥꯏꯅ꯫ ꯑꯁꯨꯝꯅ ꯂꯥꯜ ꯕꯥꯜ ꯄꯥꯜ ꯑꯍꯨꯝꯅ ꯖꯥꯇꯤꯒꯤ ꯂꯨꯆꯤꯡꯕ ꯑꯣꯏꯔꯛꯂꯦ꯫ ꯑꯗꯨꯕꯨ ꯃꯈꯣꯏ ꯑꯍꯨꯝꯃꯛ ꯖꯦꯜꯗ ꯊꯨꯅꯃꯛ ꯊꯝꯈꯤꯕ ꯃꯔꯝꯅ ꯏꯍꯧ ꯑꯗꯨ ꯃꯃꯤ ꯁꯥꯝꯈꯤ꯫ ꯄꯟꯖꯥꯕꯇ ꯂꯧꯃꯤꯁꯤꯡꯅ ꯂꯝ ꯑꯃꯁꯨꯡ ꯏꯁꯤꯡꯒꯤ ꯈꯖꯅꯥ ꯆꯥꯎꯅ ꯊꯤꯕ ꯇꯥꯔꯛꯄꯗꯒꯤ ꯈꯣꯡꯒꯤ ꯏꯁꯤꯡ ꯁꯤꯖꯤꯟꯅꯕ ꯇꯥꯕꯅ ꯌꯥꯝꯅ ꯄꯦꯟꯅꯈꯤꯗꯦ꯫ ꯀꯪꯒ꯭ꯔꯦꯁꯀꯤ ꯃꯣꯗꯔꯦꯠꯁꯤꯡꯒꯤ ꯃꯥꯌꯣꯛꯇ ꯂꯦꯞꯂꯤꯕ ꯔꯥꯖꯄꯠ ꯔꯥꯏꯅ ꯇꯝꯊꯤꯔꯕ ꯈꯖꯅꯥꯁꯤꯡ ꯑꯗꯨꯒꯤ ꯃꯥꯌꯣꯛꯇ ꯑꯟꯗꯣꯂꯣꯟ ꯇꯧꯅꯕ ꯁꯤꯜ ꯂꯥꯡꯈꯤ꯫ ꯔꯥꯖꯄꯠ ꯔꯥꯏꯒꯤ ꯊꯕꯛꯇ ꯃꯇꯦꯡ ꯄꯥꯡꯂꯤꯕ ꯑꯖꯤꯠ ꯁꯤꯡ ꯀꯧꯕ ꯑꯃꯅ ꯃꯔꯩꯕꯥꯛ ꯅꯤꯡꯕ ꯃꯤꯁꯤꯡꯒꯤ ꯁꯪꯁꯊꯥꯟ ꯑꯃ ꯎꯔꯗꯨ ꯂꯣꯟꯗ ꯃꯃꯤꯡ ꯊꯣꯟꯗꯨꯅ ꯂꯤꯡꯈꯠꯂꯛꯂꯦ꯫ ꯂꯣꯏꯅꯅ ꯍꯤꯟꯗꯤ ꯂꯣꯟꯗ ꯃꯃꯤꯡ ꯊꯣꯟꯗꯨꯅ ꯆꯦꯐꯣꯡ ꯑꯃ ꯐꯣꯡꯕ ꯍꯧꯔꯛꯂꯦ꯫ ꯄꯟꯖꯥꯕ ꯁꯔꯀꯥꯔꯒꯤ ꯃꯥꯌꯣꯛꯇ ꯃꯤꯌꯥꯝꯒꯤ ꯈꯣꯜꯂꯥꯎ ꯁꯥꯒꯠꯂꯛꯈꯤ ꯑꯃꯁꯨꯡ ꯈꯖꯅꯥ ꯄꯤꯗꯅꯕ ꯄꯥꯎꯖꯦꯟꯈꯤ꯫ ꯂꯧꯃꯤꯁꯤꯡꯒꯤ ꯃꯔꯛꯇ ꯃꯔꯨꯑꯣꯏꯅ ꯃꯨꯁꯂꯤꯝꯁꯤꯡ ꯑꯃꯁꯨꯡ ꯁꯤꯈꯁꯤꯡ ꯌꯥꯝꯅ ꯁꯥꯎꯅꯔꯛꯈꯤ꯫ ꯈꯨꯡꯒꯪꯒꯤ ꯔꯤꯚꯣꯜꯠ ꯑꯃ ꯂꯥꯛꯄ ꯇꯥꯔꯗꯨꯅ ꯁꯔꯀꯥꯔꯅ ꯔꯥꯖꯅꯤꯇꯤꯒꯤ ꯑꯣꯏꯕ ꯃꯤꯇꯤꯡ ꯇꯧꯕ ꯊꯤꯡꯈ꯭ꯔꯦ, ꯑꯗꯨꯒ ꯑꯖꯤꯠ ꯁꯤꯡ ꯑꯃꯁꯨꯡ ꯂꯥꯖꯄꯠ ꯔꯥꯏ ꯑꯅꯤꯃꯛ ꯂꯣꯏ ꯊꯥꯈ꯭ꯔꯦ꯫ ꯃꯤꯌꯥꯝꯒꯤ ꯁꯛꯇꯤꯗꯤ ꯀꯟꯈꯠꯂꯛꯏ, ꯏꯀꯥꯟ ꯀꯥꯟꯅꯈꯤꯗꯕꯗꯤ ꯅꯠꯇꯦ꯫ ꯊꯥ ꯈꯔꯒꯤ ꯃꯅꯨꯡꯗ ꯏꯁꯤꯡꯒꯤ ꯈꯖꯅꯥ ꯍꯟꯊꯔꯛꯈꯤ꯫ ꯇꯤꯂꯛꯀꯤ ꯈꯣꯡꯖꯪꯗꯗꯤ ꯕ꯭ꯔꯤꯇꯤꯁꯁꯤꯡꯒ ꯃꯨꯈꯥꯏꯅꯕ ꯉꯝꯈꯤꯗꯦ꯫ ꯑꯗꯨꯕꯨ ꯕꯣꯝꯕꯦꯒꯤ ꯁꯤꯟꯃꯤ ꯌꯥꯝꯅ ꯂꯩꯕ ꯃꯐꯝꯁꯤꯡꯗꯗꯤ ꯃꯤꯌꯥꯝꯒꯤ ꯃꯤꯇꯤꯡ ꯇꯧꯗꯨꯅ ꯌꯨꯒꯤ ꯗꯨꯀꯥꯟ ꯊꯤꯡꯕ ꯑꯃꯁꯨꯡ ꯁ꯭ꯋꯥꯗꯦꯁꯤꯒꯤ ꯋꯥꯈꯜꯂꯣꯟ ꯁꯟꯗꯣꯛꯄꯗꯗꯤ ꯌꯥꯝꯅ ꯃꯍꯩ ꯌꯥꯟꯈꯤ꯫ ꯃꯍꯥꯛꯀꯤ ꯆꯦꯐꯣꯡ ꯀꯦꯁꯔꯤ ꯃꯤꯌꯥꯝꯅ ꯌꯥꯝꯅ ꯄꯥꯝꯅꯔꯛꯈꯤ꯫ 1907ꯇ ꯀꯣꯄꯤ 20,000 ꯐꯣꯡꯕ ꯉꯝꯈꯤ꯫ ꯃꯇꯝ ꯑꯗꯨꯗꯗꯤ ꯊꯣꯏꯗꯣꯛ ꯍꯦꯟꯗꯣꯛꯂꯕ ꯆꯦꯐꯣꯡ ꯃꯁꯤꯡꯅꯤ꯫ 1897ꯇ ꯇꯧꯈꯤꯕꯒꯨꯝꯅ ꯆꯦꯐꯣꯡ ꯑꯁꯤꯒꯤ ꯆꯦꯔꯣꯜ ꯈꯔꯗꯒꯤ ꯁꯔꯀꯥꯔꯒ ꯑꯃꯨꯛ ꯃꯨꯛꯅꯔꯛꯂꯦ꯫ 1908ꯗ ꯕꯦꯡꯒꯣꯂꯤ ꯅꯍꯥꯔꯣꯜ ꯀꯌꯥꯅ ꯇꯦꯔꯣꯔꯤꯖꯝꯒꯤ ꯊꯕꯛ ꯄꯥꯏꯈꯠꯂꯛꯈꯤ꯫ ꯊꯧꯑꯣꯡꯁꯤꯡ ꯑꯁꯤꯒꯤ ꯃꯇꯥꯡꯗ ꯇꯤꯂꯛꯅ ꯑꯥꯔꯇꯤꯀꯜ ꯀꯌꯥꯃꯨꯛ ꯏꯈꯤ꯫ ꯃꯗꯨꯗ ꯂꯥꯜꯍꯧꯕꯒꯤ ꯊꯧꯗꯧ ꯀꯌꯥ ꯌꯥꯎꯔꯦ ꯍꯥꯏꯅ ꯁꯔꯀꯥꯔꯅ ꯂꯧꯈꯤ꯫ ꯕꯣꯝꯕꯦꯗ ꯖꯨꯔꯤ ꯑꯃꯅ ꯇꯤꯂꯛꯀꯤ ꯃꯊꯛꯇ ꯕꯤꯆꯥꯔ ꯇꯧꯍꯟꯈꯤ꯫ ꯖꯨꯔꯤꯒꯤ ꯃꯦꯝꯕꯔ ꯇꯔꯦꯠꯅ ꯏꯪꯂꯤꯁ ꯃꯆꯥꯁꯤꯡꯅꯤ, ꯑꯅꯤꯅ ꯄꯥꯔꯁꯤ ꯃꯆꯥꯅꯤ꯫ ꯄꯥꯔꯁꯤꯁꯤꯡꯅ ꯇꯤꯂꯛꯄꯨ ꯂꯥꯟꯗꯦ ꯍꯥꯏꯖꯔꯕꯁꯨ, ꯃꯁꯤꯡ ꯌꯥꯝꯕ ꯏꯪꯂꯤꯁ ꯃꯆꯥꯁꯤꯡꯅ ꯃꯔꯥꯜ ꯂꯩꯔꯦ ꯍꯥꯏꯈꯤ꯫ ꯗꯟꯗꯤ ꯑꯣꯏꯅ ꯇꯤꯂꯛꯄꯨ ꯕꯔꯃꯥꯒꯤ ꯃꯟꯗꯂꯦꯗ ꯆꯍꯤ 6 ꯂꯣꯏ ꯊꯥꯈꯤ꯫ ꯇꯤꯂꯛꯄꯨ ꯃꯔꯥꯜ ꯁꯤꯈꯤꯕ ꯑꯁꯤꯒꯤꯗꯃꯛ ꯕꯣꯝꯕꯦꯒꯤ ꯇꯦꯛꯁꯇꯥꯏꯜ ꯃꯤꯜꯁꯤꯡꯗ ꯑꯃꯁꯨꯡ ꯔꯦꯜꯋꯦ ꯋꯥꯔꯛꯁꯣꯞꯁꯤꯡꯗ ꯏꯟꯁꯤꯜꯂꯨꯕ ꯂꯩꯇꯅ ꯁ꯭ꯇ꯭ꯔꯥꯏꯛ ꯀꯌꯥ ꯆꯠꯊꯔꯛꯈꯤ꯫ ꯇꯤꯂꯛꯄꯨ ꯃꯤꯌꯥꯝꯅ ꯌꯥꯔꯕ ꯑꯍꯥꯟꯕ ꯅꯦꯁꯅꯦꯂꯤꯁ ꯂꯤꯗꯔ ꯑꯃꯅꯤ ꯍꯥꯏꯅ ꯃꯤꯌꯥꯝꯅ ꯁꯣꯟꯅꯔꯛꯈꯤ꯫ ꯖꯦꯜꯗ ꯊꯝꯈꯤꯕ ꯑꯦꯛꯁꯇ꯭ꯔꯤꯃꯤꯁ ꯑꯍꯨꯝꯒꯤ ꯃꯅꯨꯡꯗ ꯇꯤꯂꯛꯅ ꯑꯔꯣꯏꯕꯅꯤ꯫ 1907ꯇ ꯑꯅꯤ ꯑꯗꯨ ꯗꯟꯗꯤ ꯄꯤꯈꯤꯕꯅꯤ꯫ ꯃꯇꯝꯗꯤ ꯇꯦꯟꯈꯤ꯫ ꯊꯥꯗꯣꯔꯛꯂꯒ ꯂꯥꯖꯄꯠ ꯔꯥꯏꯅ ꯑꯃꯦꯔꯤꯀꯥꯗ, ꯑꯗꯨꯒ ꯕꯤꯄꯤꯟ ꯆꯟꯗ꯭ꯔꯅ ꯕ꯭ꯔꯤꯇꯦꯟꯗ ꯆꯠꯈꯤ꯫ ꯑꯁꯨꯝꯅ 1908 ꯂꯣꯏꯔꯝꯗꯥꯏꯗ ꯀꯪꯒ꯭ꯔꯦꯁꯇ ꯃꯣꯗꯔꯦꯠꯁꯤꯡꯅ ꯌꯦꯠꯄꯤꯅꯤꯡꯉꯥꯏ ꯂꯩꯇ꯭ꯔꯕ ꯂꯨꯆꯤꯡꯕꯁꯤꯡ ꯑꯣꯏꯔꯦ꯫ ꯑꯗꯨꯕꯨ ꯑꯦꯛꯁꯇ꯭ꯔꯤꯃꯤꯖꯝ ꯄꯨꯝꯃꯨꯠ ꯃꯨꯠꯈꯤꯕꯗꯤ ꯅꯠꯇꯦ꯫ ꯑꯃꯔꯣꯝꯗ ꯕ꯭ꯔꯤꯇꯤꯁ ꯔꯥꯖꯅ ꯔꯥꯖꯅꯤꯇꯤꯒꯤ ꯑꯣꯏꯕ ꯔꯤꯐꯣꯔꯝ ꯃꯈꯥ ꯆꯠꯊꯔꯛꯏ, ꯂꯣꯏꯅꯅ ꯃꯣꯗꯔꯦꯠꯁꯤꯡ ꯈꯔ ꯍꯟꯊꯕ ꯃꯣꯗꯔꯦꯠꯁꯤꯡ ꯑꯣꯏꯍꯟꯕ ꯉꯝꯈꯤ꯫ 1906ꯇ ꯀꯪꯒ꯭ꯔꯦꯁ ꯁꯦꯁꯟꯒꯤ ꯁꯚꯥꯄꯇꯤ ꯑꯣꯏꯅꯕꯒꯤꯗꯃꯛ ꯇꯤꯂꯛ ꯅꯠꯇ꯭ꯔꯒ ꯂꯥꯖꯄꯠ ꯔꯥꯏ ꯍꯥꯏꯖꯤꯜꯂꯛꯇꯅꯕꯒꯤꯗꯃꯛ ꯆꯍꯤ 80ꯒꯤ ꯃꯊꯛꯇ ꯑꯍꯜ ꯑꯣꯏꯔꯕ, ꯊꯕꯛꯇꯒꯤ ꯄꯣꯊꯥꯗꯨꯅ ꯂꯩꯔꯕ ꯗꯥꯗꯥꯚꯥꯏ ꯅꯥꯎꯔꯣꯖꯤ ꯀꯧꯁꯤꯟꯈꯤ꯫ ꯑꯗꯨꯕꯨ ꯑꯍꯜ ꯑꯁꯤꯅꯁꯨ ꯀꯪꯒ꯭ꯔꯦꯁꯅ ꯃꯁꯥꯅ ꯃꯁꯥꯕꯨ ꯂꯩꯉꯥꯛꯆꯅꯕ ꯅꯠꯇ꯭ꯔꯒ ꯁ꯭ꯋꯥꯔꯥꯖ ꯐꯪꯅꯕ ꯍꯣꯠꯅꯐꯝ ꯊꯣꯛꯏ ꯍꯥꯏꯔꯛꯈꯤ꯫ ꯃꯔꯛ ꯑꯁꯤꯗ ꯕꯦꯡꯒꯣꯜ ꯄꯥꯔꯇꯤꯁꯟ ꯇꯧꯅꯕꯒꯤꯗꯃꯛ ꯁ꯭ꯋꯥꯗꯦꯁꯤ ꯑꯃꯁꯨꯡ ꯕꯣꯏꯀꯣꯠꯀꯤ ꯊꯕꯛ ꯄꯨꯝꯅꯃꯛ ꯃꯥꯏ ꯄꯥꯛꯂꯛꯇ꯭ꯔꯕꯗ ꯕꯦꯡꯒꯣꯜꯒꯤ ꯂꯥꯏꯔꯤꯛ ꯍꯩꯔꯕ ꯅꯍꯥꯔꯣꯜꯁꯤꯡ ꯁꯥꯊꯤꯅ ꯄꯦꯟꯅꯔꯛꯇ꯭ꯔꯦ꯫ ꯃꯈꯣꯏ ꯑꯌꯥꯝꯕ ꯁꯃꯤꯇꯤꯗ ꯌꯥꯎꯁꯤꯟꯅꯔꯛꯂꯦ꯫ ꯄꯦꯟꯗꯕ ꯑꯁꯤꯒꯤ ꯃꯊꯛꯇ ꯄꯣꯠ ꯆꯩꯒꯤ ꯃꯃꯜ ꯇꯥꯡꯈꯠꯂꯛꯄ ꯑꯃꯁꯨꯡ ꯄꯥꯛ ꯁꯟꯅ ꯊꯕꯛ ꯐꯪꯂꯛꯇꯕ ꯑꯁꯤꯅꯆꯤꯡꯕ ꯀꯌꯥꯗꯒꯤ ꯕ꯭ꯔꯤꯇꯤꯁ ꯇꯥꯟꯊꯣꯛꯅꯕ ꯁꯦꯝ ꯁꯥꯔꯕ ꯇꯦꯔꯣꯔꯤꯖꯝꯒꯤ ꯊꯕꯛꯁꯤꯡ ꯄꯥꯏꯈꯠꯂꯛꯂꯦ꯫ ꯃꯈꯣꯏꯅ ꯕ꯭ꯔꯤꯇꯤꯁꯁꯤꯡꯕꯨ ꯏ ꯆꯨꯞꯄ, ꯍꯤꯡꯆꯥꯕ, ꯀꯣꯆꯥꯕ ꯑꯣꯏꯅ ꯎꯔꯛꯂꯦ꯫ ꯅꯍꯥꯔꯣꯜꯁꯤꯡ ꯑꯁꯤꯅ ꯍꯤꯡꯆꯥꯕꯁꯤꯡ ꯃꯥꯡꯅꯕ ꯁꯃꯤꯇꯤꯗ ꯇꯦꯔꯣꯔꯤꯖꯝꯒꯤ ꯇ꯭ꯔꯦꯅꯤꯡ ꯇꯧꯐꯝ ꯑꯣꯏꯔꯦ꯫ ꯕ꯭ꯔꯤꯇꯤꯁ ꯔꯥꯖ ꯇꯥꯟꯊꯣꯛꯅꯕ ꯊꯧꯁꯤꯜ ꯊꯧꯔꯥꯡ ꯀꯌꯥ ꯁꯥꯒꯠꯂꯛꯂꯦ꯫ ꯊꯧꯔꯥꯡ ꯑꯁꯤꯗ ꯌꯥꯎꯔꯤꯕꯁꯤꯡꯗꯤ ꯇ꯭ꯔꯦꯖꯔꯤꯁꯤꯡ, ꯕꯦꯡꯛꯁꯤꯡ, ꯄꯣꯁꯠ ꯑꯣꯐꯤꯁꯁꯤꯡ, ꯏꯅꯥꯛ ꯈꯨꯟꯕ ꯚꯥꯔꯠ ꯃꯆꯥꯁꯤꯡꯒꯤ ꯃꯌꯨꯝ ꯐꯥꯎꯕ ꯌꯥꯎꯅ ꯂꯥꯟꯗꯥꯗꯨꯅ ꯁꯦꯜ ꯈꯣꯝꯒꯠꯄ, ꯕ꯭ꯔꯤꯇꯤꯁ ꯔꯥꯖꯀꯤ ꯑꯦꯖꯦꯟꯠꯁꯤꯡ, ꯄꯕ꯭ꯂꯤꯛ ꯄ꯭ꯔꯣꯁꯤꯀ꯭ꯌꯨꯇꯔꯁꯤꯡ ꯑꯃꯁꯨꯡ ꯄꯨꯂꯤꯁꯇ ꯄꯥꯎ ꯄꯤꯕ ꯀꯥꯡꯕꯨꯁꯤꯡ ꯌꯥꯎꯅ ꯍꯥꯠꯄ ꯑꯁꯤꯅꯆꯤꯡꯕꯅꯤ꯫ ꯅꯍꯥꯔꯣꯜꯁꯤꯡ ꯑꯁꯤꯒꯤ ꯃꯔꯛꯇꯒꯤ ꯍꯦꯝꯆꯟꯗ꯭ꯔ ꯀꯅꯨꯡꯒꯣ ꯀꯧꯕ ꯑꯃꯅ ꯌꯨꯔꯣꯞꯇ ꯆꯠꯇꯨꯅ ꯕꯣꯝ ꯁꯥꯕ ꯇꯝꯂꯨꯔꯦ꯫ ꯀꯜꯀꯇꯥꯒꯤ ꯁꯍꯔ ꯆꯤꯗꯥꯏ ꯑꯃꯗ ꯕꯣꯝꯒꯤ ꯐꯦꯛꯇꯔꯤ ꯑꯃ ꯂꯤꯡꯈꯠꯂꯦ꯫ ꯔꯥꯖꯅꯤꯇꯤꯒꯤ ꯑꯣꯏꯕ ꯑꯔꯥꯟꯕ ꯃꯆꯥ ꯑꯃꯈꯛ ꯇꯧꯕꯒꯤꯁꯨ ꯃꯤꯌꯥꯝ ꯃꯃꯥꯡꯗ ꯄꯨꯊꯣꯛꯇꯨꯅ ꯐꯨ ꯆꯩꯕꯒꯤ ꯍꯨꯀꯨꯝ ꯌꯥꯝꯅ ꯇꯥꯒꯟꯕ ꯃꯨꯖꯥꯐꯔꯄꯨꯔꯒꯤ ꯇꯝꯊꯤꯔꯕ ꯃꯦꯖꯤꯁꯇ꯭ꯔꯦꯠ ꯗꯨꯒꯂꯥꯁ ꯀꯤꯡꯁꯐꯣꯔꯗ ꯍꯥꯠꯅꯕ ꯊꯧꯔꯥꯡ ꯇꯧꯔꯨꯔꯒ ꯉꯝꯍꯧꯗꯕꯗꯒꯤ ꯕꯣꯝꯒꯤ ꯐꯦꯛꯇꯔꯤ ꯑꯗꯨꯒ ꯁꯝꯅꯔꯨꯕ ꯃꯤ ꯄꯨꯝꯅꯃꯛ ꯂꯣꯏꯅꯃꯛ ꯐꯥꯒꯠꯈꯤ꯫ ꯃꯍꯥꯛꯄꯨ ꯍꯥꯠꯅꯅꯕ ꯕꯣꯝ ꯑꯗꯨꯅ ꯏꯪꯂꯤꯁ ꯅꯨꯄꯤ ꯑꯃ ꯁꯤꯍꯟꯈꯤ꯫ ꯊꯧꯗꯣꯛ ꯑꯗꯨꯗ ꯂꯝ ꯑꯁꯤꯗ ꯂꯩꯕ ꯑꯉꯧꯕ ꯄꯨꯝꯅꯃꯛ ꯁꯥꯊꯤꯅ ꯁꯥꯎꯍꯟꯈꯤ꯫ ꯃꯇꯥꯡ ꯑꯁꯤꯗꯅꯤ ꯈꯨꯗꯤꯔꯥꯝ ꯕꯣꯁꯄꯨ ꯐꯥꯔꯁꯤ ꯇꯧꯗꯨꯅ ꯍꯥꯠꯈꯤꯕ, ꯑꯗꯨꯒ ꯄ꯭ꯔꯐꯨꯜ ꯆꯀꯤꯅ ꯃꯊꯟꯇ ꯁꯤꯖꯈꯤꯕ꯫ ꯐꯥꯈꯤꯕꯁꯤꯡ ꯑꯗꯨꯒꯤ ꯃꯔꯛꯇ ꯑꯔꯕꯤꯟꯗ ꯘꯣꯁ ꯌꯥꯎꯈꯤ꯫ ꯃꯍꯥꯛꯅ ꯄꯣꯟꯗꯤꯆꯦꯔꯤꯔꯣꯝꯗ ꯆꯦꯟꯈ꯭ꯔꯒ ꯃꯐꯝ ꯑꯗꯨꯗ ꯑꯥꯁ꯭ꯔꯝ ꯂꯤꯡꯈꯠꯈꯤ꯫ ꯑꯥꯁ꯭ꯔꯝ ꯑꯁꯤꯅ ꯃꯍꯥꯛꯄꯨ ꯃꯇꯝ ꯀꯨꯏꯅꯒꯤ ꯑꯣꯏꯅ ꯅꯤꯡꯁꯤꯡꯅꯤꯡꯉꯥꯏ ꯑꯣꯏꯍꯟꯈꯤ꯫ ꯑꯇꯩ ꯈꯣꯡꯖꯪꯁꯤꯡ ꯃꯥꯏ ꯄꯥꯛꯈꯤꯗ꯭ꯔꯦ꯫ ꯕꯦꯡꯒꯣꯜꯒꯤ ꯒꯣꯚꯔꯅꯔ ꯍꯥꯠꯄ ꯉꯝꯈꯤꯗ꯭ꯔꯦ꯫ 1909ꯗ ꯚꯥꯏꯁꯔꯣꯏ ꯃꯁꯥꯃꯛꯁꯨ ꯍꯥꯠꯄ ꯉꯝꯈꯤꯗ꯭ꯔꯦ꯫ ꯇꯦꯔꯣꯔꯤꯁꯠꯀꯤ ꯊꯕꯛ ꯑꯁꯤ ꯕꯦꯡꯒꯣꯜꯗꯇ ꯅꯠꯈꯤꯗꯦ꯫ ꯔꯁꯤꯌꯟ, ꯏꯇꯥꯂꯤꯌꯟ ꯑꯃꯁꯨꯡ ꯑꯥꯏꯔꯤꯁ ꯅꯤꯡꯇꯝ ꯑꯟꯗꯣꯂꯣꯟꯒꯤ ꯋꯥꯔꯤꯁꯤꯡꯅ ꯄꯨꯛꯅꯤꯡꯒꯤ ꯂꯝꯖꯤꯡ ꯑꯣꯏꯗꯨꯅ ꯕꯤꯅꯥꯌꯛ ꯗꯥꯃꯣꯗꯣꯔ ꯁꯚꯥꯔꯀꯔꯅ ꯅꯥꯁꯤꯛꯇ ꯂꯥꯜꯍꯧꯕ ꯀꯥꯡꯂꯨꯞ ꯑꯃ ꯂꯤꯡꯈꯠꯈꯤ꯫ ꯃꯇꯨꯡꯗ ꯂꯟꯗꯟꯗ ꯍꯦꯗꯀ꯭ꯋꯥꯔꯇꯔ ꯑꯃꯁꯨ ꯂꯤꯡꯈꯠꯈꯤ꯫ 1909ꯒꯤ ꯖꯨꯂꯥꯏ ꯊꯥꯗ ꯃꯥꯒꯤ ꯃꯔꯨꯞ ꯃꯗꯟ ꯂꯥꯜ ꯙꯤꯡꯒ꯭ꯔꯥꯅ ꯂꯟꯗꯟꯗ ꯁꯦꯀ꯭ꯔꯦꯇꯔꯤ ꯑꯣꯐ ꯁ꯭ꯇꯦꯠꯀꯤ ꯁꯥꯒꯣꯟꯅꯕ ꯃꯤ ꯀꯔꯖꯟ ꯋꯥꯏꯂꯤ ꯍꯥꯠꯂꯨꯕꯒꯤ ꯋꯥꯊꯣꯛ ꯆꯥꯎꯅ ꯊꯣꯛꯂꯛꯈꯤ꯫ ꯙꯤꯡꯒ꯭ꯔꯥ ꯁꯤꯕꯒꯤ ꯗꯟꯗꯤ ꯐꯪꯈꯤ꯫ ꯃꯍꯥꯛꯅ ꯁꯤꯗ꯭ꯔꯤꯉꯩꯗ ꯍꯥꯏꯔꯝꯃꯤ, "ꯁꯦꯜꯁꯨ ꯄꯥꯡꯒꯜꯁꯨ ꯁꯣꯟꯖꯕ ꯑꯩꯒꯨꯝꯕ ꯂꯥꯏꯔꯕ ꯃꯆꯥ ꯑꯃꯒꯤꯗꯤ ꯏꯃꯥꯒꯤ ꯅꯤꯡꯇꯝ ꯄꯨꯖꯥ ꯀꯠꯐꯝꯗ ꯏꯒꯤ ꯕꯂꯤꯗꯥꯟ ꯇꯧꯕ ꯅꯠꯇꯅ ꯑꯇꯩ ꯀꯔꯤꯁꯨ ꯂꯩꯖꯗꯦ꯫ ꯏꯃꯥ, ꯃꯁꯤꯃꯛꯅ ꯑꯩꯕꯨ ꯑꯃꯨꯛ ꯍꯟꯅ ꯄꯣꯛꯄꯤꯁꯅꯨ꯫ ꯑꯩꯒꯤ ꯊꯧꯗꯥꯡ ꯃꯄꯨꯡ ꯐꯥꯗ꯭ꯔꯤꯕ ꯃꯈꯩ ꯁꯦꯡꯂꯕ ꯅꯔꯝ ꯑꯁꯤꯒꯤꯗꯃꯛ ꯑꯩ ꯑꯃꯨꯛ ꯍꯟꯅ ꯁꯤꯈꯤꯕ ꯑꯣꯏꯁꯅꯨ꯫ ꯏꯃꯥ, ꯅꯍꯥꯛꯇꯤ ꯃꯤꯑꯣꯏꯕꯒꯤ ꯌꯥꯏꯐꯅꯕꯒꯤꯗꯃꯛ ꯑꯃꯁꯨꯡ ꯏꯁꯣꯔꯒꯤ ꯃꯒꯨꯟ ꯍꯦꯟꯒꯠꯅꯕꯒꯤꯗꯃꯛ ꯅꯤꯡꯇꯝꯅ ꯂꯩꯔꯤꯕꯅꯤ꯫" ꯆꯍꯤ ꯑꯗꯨꯃꯛꯇꯗ ꯃꯇꯝ ꯈꯔ ꯂꯩꯔꯒ ꯁꯔꯚꯥꯔꯀꯔꯅ ꯂꯟꯗꯟꯗꯒꯤ ꯂꯣꯟꯅ ꯄꯤꯁꯇꯣꯜ ꯑꯃ ꯊꯥꯔꯛꯈꯤ꯫ ꯈꯨꯠꯂꯥꯏꯁꯤꯡ ꯑꯁꯤ ꯃꯅꯥꯎꯅꯨꯄꯥꯒ ꯃꯥꯒꯤ ꯃꯔꯨꯞ ꯒꯅꯦꯁꯀꯅ ꯕꯤꯆꯥꯔ ꯇꯧꯗꯨꯅ ꯗꯟꯗꯤ ꯄꯤꯈꯤꯕ ꯅꯥꯁꯤꯛꯀꯤ ꯃꯦꯖꯤꯁꯇ꯭ꯔꯦꯠ ꯖꯦꯛꯁꯟꯅ ꯍꯥꯠꯄꯗ ꯁꯤꯖꯤꯟꯅꯔꯦ꯫ ꯍꯥꯠꯂꯨꯕ ꯑꯁꯤꯒꯤꯗꯃꯛ ꯕꯤꯅꯥꯌꯛ ꯃꯁꯥꯃꯛ ꯐꯥꯔꯦ꯫ ꯃꯃꯩꯗ ꯑꯟꯗꯃꯥꯟꯗ ꯂꯣꯏ ꯊꯥꯈꯤ꯫ ꯃꯔꯛ ꯑꯁꯤꯗ ꯇꯦꯔꯣꯔꯤꯖꯝ ꯑꯃꯁꯨꯡ ꯀꯪꯒ꯭ꯔꯦꯁꯀꯤ ꯑꯦꯛꯁꯇ꯭ꯔꯤꯃꯤꯖꯝ ꯃꯨꯊꯠꯅꯕ ꯑꯀꯟꯕ ꯑꯥꯏꯟ ꯀꯌꯥ ꯁꯔꯀꯥꯔꯅ ꯄꯨꯊꯣꯔꯛꯈꯤ꯫ ꯂꯥꯜꯍꯧꯕꯁꯤꯡꯒꯤ ꯃꯤꯇꯤꯡꯁꯤꯡ, ꯕꯦꯡꯒꯣꯜꯒꯤ ꯁꯃꯤꯇꯤꯁꯤꯡ ꯑꯥꯏꯟꯒꯤ ꯑꯣꯏꯕ ꯑꯊꯤꯡꯕ ꯊꯝꯈ꯭ꯔꯦ, ꯊꯤꯡꯖꯤꯟꯅꯕ ꯁꯛꯇꯤ ꯄꯤꯈ꯭ꯔꯦ, ꯄꯣꯈꯥꯏꯕ ꯌꯥꯕ ꯄꯣꯠ ꯈꯨꯗꯤꯡꯃꯛ ꯁꯥꯕ ꯑꯃꯁꯨꯡ ꯊꯝꯕ ꯊꯤꯡꯈ꯭ꯔꯦ꯫ ꯄ꯭ꯔꯣꯚꯤꯟꯁꯁꯤꯡꯒꯤ ꯁꯔꯀꯥꯔꯁꯤꯡꯗ ꯁꯝꯅ ꯕꯤꯆꯥꯔ ꯇꯧꯅꯕ ꯁꯛꯇꯤ ꯄꯥꯛ ꯆꯥꯎꯅ ꯄꯤꯈ꯭ꯔꯦ꯫ ꯇꯁꯦꯡꯕꯗꯤ ꯕ꯭ꯔꯤꯇꯤꯁ ꯔꯥꯖ ꯃꯤꯄꯥꯏꯔꯛꯂꯕꯅꯤ꯫ ꯀꯔꯖꯟꯅ ꯆꯠꯈꯤꯕꯗꯒꯤ ꯕ꯭ꯔꯤꯇꯤꯁ ꯔꯥꯖ ꯑꯁꯤ ꯔꯥꯖꯅꯤꯇꯤꯒꯤ ꯑꯣꯏꯕ ꯆꯔꯥꯡꯅꯕꯁꯤꯡ ꯊꯦꯡꯅꯕꯗ ꯃꯦꯟ ꯃꯥꯟ ꯇꯥꯗꯕ ꯊꯧꯁꯤꯜ ꯀꯌꯥ ꯃꯥꯡꯑꯣꯏꯅꯈ꯭ꯔꯦ ꯑꯃꯁꯨꯡ ꯈꯣꯏꯔꯥꯡ ꯈꯣꯏꯁꯥꯎꯅꯈ꯭ꯔꯦ꯫ ꯈꯣꯏꯔꯥꯡꯂꯤꯕ ꯑꯁꯤ ꯃꯇꯧ ꯀꯔꯝꯅ ꯀꯪꯒ꯭ꯔꯦꯁꯀꯤ ꯑꯦꯛꯁꯇ꯭ꯔꯤꯃꯤꯁꯁꯤꯡ ꯂꯥꯛꯁꯤꯟꯒꯗꯒꯦ ꯍꯥꯏꯕꯁꯤꯗ ꯆꯥꯅꯤꯡ ꯇꯥꯗꯕꯗꯒꯤꯅꯤ꯫ ꯃꯈꯣꯏꯅ ꯍꯣꯠꯅꯈꯤꯕꯁꯤꯡ ꯌꯥꯝꯅ ꯍꯟꯊꯕ ꯊꯥꯛꯀꯤ ꯃꯑꯣꯡꯗ ꯆꯠꯊꯈꯤ꯫ 1906ꯀꯤ ꯑꯣꯛꯇꯣꯕꯔ ꯊꯥꯗ ꯑꯋꯥꯡꯕ ꯊꯥꯛꯇ ꯂꯩꯕ ꯃꯨꯁꯂꯤꯝ ꯈꯔꯅ ꯁꯥꯝꯔꯥꯖ꯭ꯌꯒꯤ ꯉꯥꯛ ꯁꯦꯟꯕꯗ ꯑꯆꯧꯕ ꯊꯧꯗꯥꯡ ꯂꯧꯈꯤꯕꯗꯨ ꯊꯣꯏꯗꯣꯛꯄ ꯃꯤꯠꯌꯦꯡ ꯃꯈꯣꯏꯗ ꯊꯝꯕꯤꯒꯗꯕꯅꯤ ꯍꯥꯏꯅ ꯗꯥꯕꯤ ꯇꯧꯈꯤ꯫ ꯅꯥꯇꯩ ꯍꯨꯛꯇꯕ ꯋꯥꯀꯠ ꯑꯁꯤ ꯈꯨꯗꯛꯇ ꯌꯥꯔꯛꯈꯤ꯫ ꯊꯥ 2 ꯐꯕꯥꯇꯅ ꯁꯥꯝꯔꯥꯖ꯭ꯌꯒꯤ ꯃꯅꯨꯡꯗ ꯃꯨꯁꯂꯤꯝꯁꯤꯡꯕꯨ ꯉꯥꯛ ꯁꯦꯟꯅꯕ ꯑꯃꯁꯨꯡ ꯑꯋꯥꯕ ꯌꯥꯝꯅ ꯄꯤꯈꯤꯕ ꯑꯦꯛꯁꯇ꯭ꯔꯤꯃꯤꯁꯁꯤꯡꯒꯤ ꯃꯥꯌꯣꯛꯇ ꯕ꯭ꯔꯤꯇꯤꯁ ꯔꯥꯖꯁꯤꯡꯒꯤ ꯃꯤꯆꯪꯗ ꯂꯦꯞꯅꯕ ꯑꯣꯜ ꯏꯟꯗꯤꯌꯥ ꯃꯨꯁꯂꯤꯝ ꯂꯤꯒ ꯁꯦꯝꯍꯟꯈꯤ꯫ ꯂꯣꯏꯅꯅ ꯀꯪꯒ꯭ꯔꯦꯁ ꯃꯣꯗꯔꯦꯠꯁꯤꯡꯒꯤ ꯃꯇꯦꯡ ꯐꯪꯅꯅꯕ ꯔꯥꯖꯅꯤꯇꯤꯒꯤ ꯑꯣꯏꯕ ꯔꯤꯐꯣꯔꯝ ꯀꯌꯥ ꯃꯊꯪ ꯃꯊꯪ ꯄꯥꯏꯈꯠꯂꯒꯅꯤ ꯍꯥꯏꯅ ꯊꯥꯖꯍꯟꯈꯤ꯫ ꯑꯔꯣꯏꯕꯗ ꯅꯤꯡꯊꯧ ꯃꯆꯥꯁꯤꯡꯗ ꯃꯈꯣꯏꯒꯤ ꯃꯅꯨꯡꯒꯤ ꯑꯣꯏꯕ ꯊꯕꯛ ꯊꯧꯔꯝꯁꯤꯡꯗ ꯈꯨꯠ ꯊꯤꯡꯖꯤꯜꯂꯔꯣꯏ ꯍꯥꯏꯅ ꯊꯥꯖꯍꯟꯗꯨꯅ ꯀꯥ ꯍꯦꯟꯅ ꯃꯔꯨꯞ ꯃꯄꯥꯡ ꯑꯣꯏꯕꯒꯤ ꯊꯧꯁꯤꯜ ꯎꯠꯈꯤ꯫ ꯃꯁꯤ ꯐꯥꯎꯕꯗꯤ ꯌꯥꯔꯦ꯫ ꯑꯗꯨꯕꯨ 1909ꯗ ꯂꯥꯎꯊꯣꯛꯈꯤꯕ ꯃꯣꯔꯂꯤ ꯃꯤꯟꯇꯣ ꯔꯤꯐꯣꯔꯝꯁ ꯑꯗꯨꯅꯗꯤ ꯃꯣꯗꯔꯦꯠꯁꯤꯡꯕꯨ ꯁꯥꯊꯤꯅ ꯅꯤꯡꯕ ꯀꯥꯏꯍꯟꯈꯤ꯫ ꯂꯦꯖꯤꯁꯂꯦꯇꯤꯚ ꯀꯥꯎꯟꯁꯤꯜꯁꯤꯡ ꯄꯥꯛꯊꯣꯛ ꯆꯥꯎꯍꯜꯂꯦ, ꯃꯤꯈꯜ ꯄꯥꯡꯊꯣꯛꯂꯦ, ꯑꯗꯨꯕꯨ ꯐꯤꯚꯝ ꯑꯅꯤ ꯊꯣꯛꯅ ꯈꯨꯔꯧ ꯀꯟꯅ ꯆꯦꯜꯍꯜꯂꯦ꯫ ꯑꯍꯥꯟꯕꯗ, ꯃꯤꯈꯜꯗ ꯀꯥꯔꯛꯄ ꯏꯟꯗꯤꯌꯟ ꯃꯦꯝꯕꯔꯁꯤꯡꯅ ꯃꯦꯖꯣꯔꯤꯇꯤ ꯈꯛ ꯑꯣꯏꯕ ꯌꯥꯔꯣꯏ꯫ ꯑꯅꯤꯁꯨꯕꯗ, ꯃꯨꯁꯂꯤꯝꯒꯤꯗꯃꯛ ꯇꯣꯈꯥꯏꯕ ꯏꯂꯦꯛꯇꯣꯔꯦꯠ ꯂꯩꯍꯟꯒꯗꯕꯅꯤ꯫ ꯑꯀꯣꯟꯕꯒꯤ ꯑꯁꯤꯅ ꯑꯣꯏꯖꯕ ꯈꯔ ꯐꯪꯅꯕꯒꯤꯗꯃꯛ ꯃꯨꯁꯂꯤꯝꯁꯤꯡ ꯚꯥꯔꯠꯀꯤ ꯔꯥꯖꯅꯤꯇꯤꯒꯤ ꯄꯨꯟꯁꯤꯗꯒꯤ ꯇꯣꯉꯥꯟ ꯇꯥꯍꯟꯈ꯭ꯔꯦ꯫ ꯃꯁꯤꯅꯁꯨ ꯄꯦꯟꯗꯗꯨꯅ ꯔꯤꯖꯥꯔꯚ ꯇꯧꯗꯕ ꯃꯐꯝꯗ ꯃꯈꯣꯏꯅ ꯚꯣꯠ ꯂꯦꯞꯄꯁꯨ ꯌꯥꯍꯜꯂꯦ꯫ ꯊꯧꯔꯥꯡ ꯑꯁꯤꯅ ꯚꯥꯔꯠꯀꯤ ꯅꯤꯡꯇꯝ ꯏꯍꯧꯗ ꯑꯀꯟꯕ ꯈꯨꯔꯧ ꯑꯃ ꯆꯦꯜꯍꯜꯂꯦ꯫ ꯃꯨꯁꯂꯤꯝ ꯂꯤꯒ ꯀꯟꯈꯠꯅꯕ ꯊꯧꯁꯤꯜ ꯀꯌꯥ ꯃꯊꯪ ꯃꯊꯪ ꯆꯠꯊꯔꯛꯇꯨꯅ ꯕ꯭ꯔꯤꯇꯤꯁ ꯔꯥꯖꯀꯤ ꯔꯤꯐꯣꯔꯝꯁꯤꯡ ꯐꯥꯒꯤ ꯇꯥꯍꯜꯂꯦ꯫ ꯀꯪꯒ꯭ꯔꯦꯁꯀꯤ 1909ꯒꯤ ꯁꯦꯁꯟꯗ ꯌꯥꯝꯅ ꯏꯀꯥꯏ ꯈꯨꯝꯅꯔꯕ ꯄꯟꯗꯤꯠ ꯃꯗꯟ ꯃꯣꯍꯟ ꯃꯥꯜꯕꯤꯌꯥꯅ ꯃꯣꯗꯔꯦꯠꯁꯤꯡꯒꯤ ꯅꯤꯡꯕ ꯀꯥꯏꯈꯤꯕ ꯑꯗꯨ ꯃꯌꯦꯛ ꯁꯦꯡꯅ ꯐꯣꯡꯗꯣꯔꯛꯈꯤ꯫ ꯊꯧꯔꯥꯡ ꯑꯁꯤꯅ ꯂꯃꯟ ꯈꯨꯝꯒꯦ ꯍꯥꯏꯕ ꯋꯥꯈꯜꯒ ꯂꯣꯏꯅꯅ ꯃꯥꯏꯅꯣꯔꯤꯇꯤꯁꯤꯡꯕꯨ ꯉꯥꯛ ꯁꯦꯜꯂꯦ꯫ ꯃꯥꯏꯅꯣꯔꯤꯇꯤꯁꯤꯡꯅ ꯃꯦꯖꯣꯔꯤꯇꯤꯁꯤꯡꯕꯨ ꯀꯥꯆꯤꯟꯗ ꯇꯥꯟꯁꯤꯟꯍꯟꯕꯒ ꯆꯞ ꯃꯥꯟꯅꯈ꯭ꯔꯦ꯫ ꯕ꯭ꯔꯤꯇꯤꯁꯁꯤꯡꯅ ꯃꯈꯣꯏꯒꯤ ꯈꯣꯡꯊꯥꯡ ꯑꯁꯤ ꯂꯥꯜꯂꯦ ꯍꯥꯏꯕ ꯊꯨꯅꯃꯛ ꯈꯪꯂꯛꯈꯤ꯫ ꯃꯔꯝꯗꯤ ꯃꯨꯁꯂꯤꯝ ꯄ꯭ꯔꯖꯥ ꯑꯌꯥꯝꯕ ꯕ꯭ꯔꯤꯇꯤꯁ ꯔꯥꯖꯒꯤꯗꯃꯛ ꯂꯦꯞꯆꯔꯕꯁꯨ, ꯂꯤꯒꯄꯨ ꯃꯈꯣꯏꯅ ꯃꯁꯛ ꯏꯈꯪ ꯈꯪꯈꯤꯗꯦ꯫ ꯐꯅꯕ ꯇꯧꯔꯛꯀꯅꯤ ꯍꯥꯏꯕꯗꯨꯇꯅ ꯂꯧꯁꯤꯡ ꯁꯤꯡꯕ ꯍꯥꯏꯕꯗꯨ ꯑꯣꯏꯈꯤꯗ꯭ꯔꯦ꯫ 1911ꯒꯤ ꯗꯤꯁꯦꯝꯕꯔ ꯊꯥꯗ ꯗꯤꯜꯂꯤꯗ ꯐꯝꯈꯤꯕ ꯀꯣꯔꯣꯅꯦꯁꯟ ꯗꯔꯕꯥꯔꯗ ꯕ꯭ꯔꯤꯇꯤꯁꯀꯤ ꯀꯤꯡ ꯏꯝꯄꯔꯔ ꯃꯁꯥꯃꯛꯅ ꯂꯥꯎꯊꯣꯛꯂꯔꯤꯕ ꯑꯁꯤ ꯕ꯭ꯔꯤꯇꯤꯁ ꯔꯥꯖꯀꯤ ꯚꯥꯔꯠꯇ ꯊꯧ ꯄꯨꯕꯁꯤꯡꯗ ꯀꯣꯛꯊꯛꯇ ꯕ꯭ꯔꯖ ꯇꯥꯔꯛꯄꯒꯨꯝ ꯊꯣꯛꯈꯤ꯫ ꯍꯥꯟꯅ ꯄꯥꯡꯊꯣꯛꯈꯤꯕ ꯕꯦꯡꯒꯣꯜ ꯄꯥꯔꯇꯤꯁꯟꯒꯤ ꯃꯇꯥꯡꯗ ꯄ꯭ꯔꯤꯟꯁ ꯑꯣꯐ ꯋꯦꯜꯁ ꯑꯣꯏꯔꯤꯉꯩꯗ ꯃꯉꯥꯁꯨꯕ ꯖꯖꯅ ꯚꯥꯔꯠꯇ ꯂꯥꯛꯂꯝꯃꯤ꯫ ꯃꯗꯨꯗ ꯃꯍꯥꯛꯅ ꯈꯟꯈꯤ, ꯏꯪꯂꯤꯁ ꯃꯆꯥꯁꯤꯡꯅ ꯚꯥꯔꯠ ꯃꯆꯥꯁꯤꯡꯕꯨ ꯂꯣꯏ ꯆꯜꯂꯕ ꯂꯩꯈꯥ ꯇꯥꯔꯕ ꯖꯥꯇꯤ ꯑꯃꯅꯤ ꯍꯥꯏꯅ ꯂꯧꯏ꯫ ꯑꯗꯨꯒ ꯅꯦꯇꯤꯚ ꯍꯥꯏꯅ ꯈꯪꯅꯔꯤꯕ ꯂꯝ ꯑꯁꯤꯒꯤ ꯃꯤꯑꯣꯏ ꯀꯌꯥ ꯂꯥꯏꯔꯤꯛ ꯂꯥꯏꯁꯨ ꯑꯁꯨꯝ ꯑꯁꯨꯝ ꯍꯩꯔꯛꯂꯕꯅꯤꯅ ꯐꯤꯕꯝ ꯑꯁꯤ ꯃꯈꯣꯏꯅ ꯈꯪꯏ꯫ ꯍꯧꯖꯤꯛ ꯃꯍꯥꯛꯅ ꯕ꯭ꯔꯤꯇꯤꯁꯀꯤ ꯁꯤꯡꯍꯥꯁꯟ ꯀꯥꯔꯕꯅꯤꯅ ꯑꯃꯁꯨꯡ ꯅꯦꯇꯤꯚꯁꯤꯡꯅ ꯂꯩꯐꯝ ꯆꯥꯐꯝ ꯈꯪꯗꯕꯒꯤ ꯃꯇꯧ ꯑꯁꯤ ꯎꯔꯛꯂꯕꯅꯤꯅ, ꯄꯥꯔꯇꯤꯁꯟ ꯇꯧꯗꯕ ꯍꯥꯏꯕꯁꯤꯅ ꯃꯈꯣꯏꯒꯤ ꯃꯇꯤꯛ ꯆꯥꯔꯕ ꯑꯃ ꯑꯣꯏꯒꯅꯤ ꯍꯥꯏꯅ ꯃꯍꯥꯛꯅ ꯋꯥꯔꯦꯞ ꯂꯧꯈꯤ꯫ ꯑꯗꯨꯕꯨ ꯃꯁꯤꯁꯨ ꯑꯔꯥꯟꯕ ꯈꯣꯡꯊꯥꯡ ꯑꯃ ꯑꯣꯏꯈꯤ, ꯃꯔꯝꯗꯤ ꯀꯪꯒ꯭ꯔꯦꯁꯄꯨ ꯊꯦꯝꯖꯤꯜꯂꯝꯗꯅ ꯂꯤꯒꯄꯨ ꯈꯣꯏꯁꯥꯎꯅꯍꯟꯈꯤ꯫ ꯕꯦꯡꯒꯣꯂꯤ ꯚꯗ꯭ꯔꯂꯣꯛꯁꯤꯡꯗꯤ ꯍꯔꯥꯎꯏ, ꯑꯗꯨꯕꯨ ꯀꯪꯒ꯭ꯔꯦꯁꯀꯤ ꯃꯣꯗꯔꯦꯠ ꯂꯨꯆꯤꯡꯕꯁꯤꯡꯅꯗꯤ ꯃꯣꯔꯂꯤ ꯃꯤꯟꯇꯣ ꯔꯤꯐꯣꯔꯝꯁꯅ ꯁꯣꯛꯍꯟꯈꯤꯕꯁꯤꯡ ꯑꯗꯨꯗꯤ ꯐꯍꯟꯕ ꯉꯝꯗ꯭ꯔꯦ꯫ ꯂꯤꯒꯅꯁꯨ ꯃꯈꯣꯏꯕꯨ ꯃꯤꯅꯝꯕꯤꯈ꯭ꯔꯦ ꯍꯥꯏꯅ ꯂꯧꯏ꯫ ꯁꯔꯀꯥꯔꯅꯗꯤ ꯕꯤꯍꯥꯔ ꯑꯃꯁꯨꯡ ꯑꯣꯔꯤꯁꯥ ꯇꯣꯉꯥꯟ ꯇꯣꯉꯥꯟꯕ ꯄ꯭ꯔꯣꯚꯤꯟꯁ ꯑꯃꯃꯝ ꯑꯣꯏꯖꯔꯕꯁꯨ, ꯑꯅꯧꯕ ꯕꯦꯡꯒꯣꯜ ꯑꯁꯤꯗ ꯃꯨꯁꯂꯤꯝꯒꯤ ꯃꯦꯖꯣꯔꯤꯇꯤ ꯑꯣꯏꯔꯤꯕꯅꯤ ꯍꯥꯏꯕ ꯋꯥꯔꯣꯜ ꯑꯗꯨ ꯂꯤꯒꯅ ꯊꯥꯖꯕ ꯉꯝꯈꯤꯗꯦ꯫ ꯑꯗꯨꯒ ꯃꯨꯒꯜ ꯁꯥꯝꯔꯥꯖ꯭ꯌꯒꯤ ꯀꯣꯅꯨꯡ ꯑꯣꯏꯔꯝꯕ ꯗꯦꯜꯂꯤꯕꯨ ꯑꯃꯨꯛ ꯍꯟꯅ ꯁꯥꯝꯔꯥꯖ꯭ꯌꯒꯤ ꯀꯣꯅꯨꯡ ꯑꯣꯏꯍꯟꯕ ꯍꯥꯏꯕꯁꯤ ꯊꯣꯏꯅ ꯍꯔꯥꯎꯅꯤꯡꯉꯥꯏ ꯑꯣꯏꯗꯦ꯫ ꯂꯤꯒ ꯃꯅꯨꯡꯗꯁꯨ ꯂꯤꯗꯔꯁꯤꯞꯀꯤ ꯂꯥꯟ ꯍꯧꯔꯛꯂꯦ꯫ ꯑꯔꯤꯕ ꯂꯤꯗꯔꯁꯤꯡꯒ ꯅꯣꯡꯆꯨꯞꯂꯣꯝꯒꯤ ꯃꯍꯩ ꯃꯁꯤꯡ ꯇꯝꯂꯨꯔꯕ ꯁꯥꯎꯒꯜꯂꯕ ꯅꯍꯥꯁꯤꯡ, ꯌꯪ ꯄꯥꯔꯇꯤ ꯍꯥꯏꯅ ꯈꯪꯅꯕꯁꯤꯡꯒꯤ ꯂꯤꯗꯔꯁꯤꯡꯒ ꯃꯨꯛꯅꯔꯛꯂꯦ꯫ ꯕꯦꯡꯒꯣꯜ ꯄꯥꯔꯇꯤꯁꯟ ꯊꯣꯛꯈꯤꯕ ꯑꯁꯤꯅ ꯌꯪ ꯄꯥꯔꯇꯤꯅ ꯁꯔꯀꯥꯔꯕꯨ ꯁꯤꯡꯅꯕ ꯑꯀꯟꯕ ꯈꯣꯜꯂꯥꯎ ꯂꯥꯎꯈꯤ, "ꯅꯣ ꯕꯣꯝ, ꯅꯣ ꯕꯨꯟ"꯫ ꯕꯣꯝ ꯅꯠꯇ꯭ꯔꯕꯗꯤ ꯕꯣꯔ ꯐꯪꯂꯣꯏ꯫ ꯈꯔ ꯂꯩꯔꯒ ꯃꯨꯁꯂꯤꯝꯁꯤꯡꯒꯤ ꯙꯔꯃꯒꯤ ꯂꯨꯆꯤꯡꯕ ꯑꯣꯏꯔꯤꯕ ꯈꯂꯤꯐꯥ, ꯇꯔꯀꯤꯒꯤ ꯁꯨꯜꯇꯥꯟꯒꯤ ꯂꯝ ꯌꯨꯝꯂꯣꯟꯅꯕ ꯈ꯭ꯔꯤꯁꯇꯥꯟꯁꯤꯡꯅ ꯂꯥꯟꯗꯥꯔꯛꯄꯗ ꯕ꯭ꯔꯤꯇꯦꯟꯅ ꯃꯇꯦꯡ ꯀꯔꯤꯁꯨ ꯄꯥꯡꯕꯤꯗꯕꯒꯤꯗꯃꯛ ꯏꯪꯂꯤꯁꯁꯤꯡꯕꯨ ꯌꯥꯝꯅ ꯋꯥꯔꯧꯈꯤ꯫ 1912ꯗ ꯃꯈꯣꯏꯅ ꯂꯤꯒꯀꯤ ꯂꯨꯆꯤꯡꯕ ꯑꯣꯏꯔꯦ꯫ 1913ꯗ ꯀꯪꯒ꯭ꯔꯦꯁꯀꯤ ꯃꯇꯧꯒꯨꯝꯅ ꯚꯥꯔꯠꯀꯤ ꯅꯤꯡꯇꯝꯕꯒꯤ ꯂꯥꯟ ꯁꯣꯛꯅꯔꯒꯅꯤ ꯍꯥꯏꯅ ꯋꯥꯔꯦꯞ ꯂꯧꯔꯦ꯫ ꯑꯁꯨꯝꯅ ꯕ꯭ꯔꯤꯇꯤꯁ ꯔꯥꯖꯀꯤ ꯆꯌꯦꯠꯅꯕ ꯊꯧꯁꯤꯜ ꯀꯌꯥꯗꯒꯤ ꯂꯤꯒꯀ ꯀꯪꯒ꯭ꯔꯦꯁꯀ ꯈꯨꯠꯁꯝꯅꯔꯛꯅꯕꯒꯤ ꯌꯨꯝꯐꯝ ꯊꯣꯟꯈ꯭ꯔꯦ꯫ 1914ꯗ ꯊꯣꯛꯈꯤꯕ ꯄ꯭ꯔꯤꯊꯤꯕꯤꯒꯤ ꯂꯥꯟꯖꯥꯎꯅ ꯔꯥꯖꯅꯤꯇꯤꯒꯤ ꯏꯔꯥꯡ ꯄꯨꯝꯅꯃꯛ ꯅꯝꯁꯤꯟꯈ꯭ꯔꯦ꯫ ꯃꯟꯗꯂꯦꯗꯒꯤ ꯊꯥꯗꯣꯔꯛꯄꯗ ꯉꯥꯏꯔꯤꯕ ꯇꯤꯂꯛ ꯐꯥꯎꯕꯅ ꯚꯥꯔꯠ ꯃꯆꯥ ꯈꯨꯗꯤꯡꯗ ꯉꯝꯖꯕ ꯃꯈꯩ ꯕ꯭ꯔꯤꯇꯤꯁ ꯁꯔꯀꯥꯔꯕꯨ ꯃꯇꯦꯡ ꯄꯥꯡꯅꯅꯕ ꯍꯥꯏꯈ꯭ꯔꯦ꯫ ꯆꯥꯎꯔꯥꯛꯅ ꯇꯧꯅꯈꯤꯕ ꯑꯥꯁꯥꯗꯤ ꯕ꯭ꯔꯤꯇꯦꯟ ꯑꯃꯁꯨꯡ ꯃꯁꯤꯒ ꯈꯨꯠꯁꯝꯅꯈꯤꯕ ꯀꯥꯡꯕꯨꯁꯤꯡꯅ ꯖꯔꯃꯟ ꯑꯃꯁꯨꯡ ꯑꯁꯇ꯭ꯔꯤꯌꯥꯒꯤ ꯑꯄꯨꯟꯕ ꯀꯥꯡꯕꯨꯕꯨ ꯁꯣꯏꯗꯅ ꯃꯥꯏꯊꯤꯕ ꯄꯤꯕ ꯉꯝꯂꯒꯅꯤ꯫ ꯃꯇꯨꯡ ꯇꯥꯕꯗ ꯚꯥꯔꯠꯁꯨ ꯀꯅꯥꯗꯥꯒꯨꯝꯅ ꯃꯁꯥꯅ ꯃꯁꯥꯕꯨ ꯂꯩꯉꯥꯛꯆꯕ ꯗꯣꯃꯤꯅꯤꯌꯟ ꯑꯃ ꯑꯣꯏꯍꯜꯂꯒꯅꯤ ꯍꯥꯏꯕꯁꯤꯅꯤ꯫ ꯑꯗꯨꯕꯨ ꯑꯦꯂꯥꯏꯠ ꯍꯥꯏꯅ ꯈꯪꯅꯔꯤꯕ ꯕ꯭ꯔꯤꯇꯤꯁꯀ ꯈꯨꯠꯁꯝꯅꯔꯤꯕ ꯀꯥꯡꯕꯨꯁꯤꯡ ꯃꯊꯪ ꯃꯊꯪ ꯁꯣꯟꯊꯔꯛꯇꯨꯅ ꯂꯥꯟ ꯁꯥꯡꯅ ꯁꯣꯛꯅꯗꯨꯅ ꯂꯩꯕ ꯇꯥꯈꯤ꯫ ꯍꯧꯒꯠꯂꯛꯄꯒꯤ ꯑꯥꯁꯥ ꯄꯨꯝꯅꯃꯛ ꯇꯟꯊꯔꯛꯄ ꯑꯃꯁꯨꯡ ꯈꯥꯡꯉꯝꯗꯕ ꯑꯣꯏꯔꯛꯈꯤ꯫ 1915ꯗ ꯇꯔꯀꯤꯅ ꯁꯦꯟꯇ꯭ꯔꯦꯜ ꯄꯥꯋꯔ ꯍꯥꯏꯅ ꯈꯪꯅꯔꯤꯕ ꯖꯔꯃꯟ ꯑꯁꯇ꯭ꯔꯤꯌꯥꯒꯤ ꯃꯤꯆꯪꯗ ꯆꯪꯁꯤꯟꯈ꯭ꯔꯕꯗ ꯃꯨꯁꯂꯤꯝꯁꯤꯡꯅ ꯕ꯭ꯔꯤꯇꯤꯁ ꯔꯥꯖꯇ ꯅꯧꯍꯧꯅꯅ ꯌꯦꯡꯊꯤꯔꯛꯂꯦ꯫ ꯀꯥꯕꯨꯜꯗ ꯑꯐꯒꯥꯅꯤꯁꯇꯥꯟꯒꯤ ꯃꯇꯦꯡ ꯂꯧꯔꯒ ꯀꯥ ꯍꯦꯟꯕ ꯃꯨꯁꯂꯤꯝꯁꯤꯡꯅ Provincial Government of Free India ꯂꯤꯡꯈꯠꯈ꯭ꯔꯦ꯫ ꯄꯥꯟꯗꯝꯗꯤ ꯕ꯭ꯔꯤꯇꯤꯁ ꯁꯥꯁꯟꯒꯤ ꯃꯈꯥꯗꯒꯤ ꯚꯥꯔꯠ ꯅꯤꯡꯇꯝꯍꯜꯂꯒꯅꯤ ꯍꯥꯏꯕꯁꯤꯅꯤ꯫ ꯍꯤꯡꯁꯥꯒꯤ ꯁꯛꯇꯤꯅ ꯕ꯭ꯔꯤꯇꯤꯁ ꯔꯥꯖꯄꯨ ꯂꯧꯊꯣꯛꯈꯤꯅꯕ ꯍꯣꯠꯅꯕꯒꯤ ꯌꯥꯝꯅ ꯅꯤꯡꯁꯤꯡꯅꯤꯡꯉꯥꯏ ꯑꯣꯏꯕ ꯊꯧꯗꯣꯛ ꯑꯃꯅ ꯀꯅꯥꯗꯥꯒꯤ ꯅꯣꯡꯆꯨꯞ ꯇꯣꯔꯕꯥꯟꯗ ꯑꯃꯁꯨꯡ ꯌꯨꯅꯥꯏꯇꯦꯗ ꯁ꯭ꯇꯦꯠꯁꯇ ꯈꯨꯟꯗꯥꯗꯨꯅ ꯂꯩꯕ ꯚꯥꯔꯠ ꯃꯆꯥꯁꯤꯡꯅ ꯄꯥꯡꯊꯣꯛꯂꯛꯈꯤ꯫ ꯃꯐꯝꯁꯤꯡ ꯑꯗꯨꯗ ꯑꯉꯧꯕ ꯖꯥꯇꯤꯅ ꯃꯈꯣꯏꯕꯨ ꯍꯟꯊꯅ ꯌꯦꯡꯂꯤꯕ ꯃꯤꯠꯌꯦꯡ ꯑꯃꯁꯨꯡ ꯚꯥꯔꯠ ꯁꯔꯀꯥꯔꯅ ꯃꯈꯣꯏꯒꯤꯗꯃꯛ ꯀꯔꯤꯁꯨ ꯇꯧꯕꯤꯔꯛꯇꯕ ꯑꯗꯨꯗ ꯚꯥꯔꯠꯇ ꯍꯜꯂꯒ ꯕ꯭ꯔꯤꯇꯤꯁꯀꯤ ꯃꯥꯌꯣꯛꯇ ꯂꯥꯟ ꯍꯧꯔꯨꯕꯅ ꯍꯦꯟꯅ ꯐꯔꯒꯅꯤ ꯍꯥꯏꯅ ꯃꯈꯣꯏꯅ ꯈꯟꯈꯤ꯫ 1913ꯗ ꯕ꯭ꯔꯤꯇꯤꯁ ꯀꯂꯝꯕꯤꯌꯥꯗ ꯎ ꯌꯥꯟꯗꯨꯅ ꯊꯕꯛ ꯇꯧꯖꯕ ꯁꯣꯍꯥꯟ ꯁꯤꯡ ꯚꯛꯅ ꯀꯧꯕ ꯑꯃꯒ ꯀꯥꯂꯤꯐꯣꯔꯅꯤꯌꯥꯒꯤ ꯀꯣꯂꯦꯖ ꯑꯃꯗ ꯑꯣꯖꯥ ꯑꯣꯏꯕ ꯍꯔꯗꯌꯥꯜ ꯀꯧꯕ ꯑꯃꯒꯅ ꯋꯥꯈꯜ ꯑꯗꯨ ꯊꯕꯛ ꯑꯣꯏꯅ ꯄꯥꯡꯊꯣꯛꯂꯨꯅꯕꯒꯤꯗꯃꯛ ꯂꯥꯜꯍꯧꯕꯒꯤ ꯁꯪꯁꯊꯥꯟ ꯒꯗ꯭ꯔ ꯄꯥꯔꯇꯤ ꯀꯧꯕ ꯑꯃ ꯁꯦꯝꯂꯦ꯫ ꯒꯗ꯭ꯔ ꯍꯥꯏꯕꯗꯤ ꯎꯔꯗꯨ ꯂꯣꯟꯗ ꯂꯥꯜꯍꯧꯕ ꯍꯥꯏꯕꯅꯤ꯫ ꯂꯥꯟꯖꯥꯎ ꯑꯁꯤ ꯍꯦꯛ ꯊꯣꯔꯛꯄꯒ ꯚꯥꯔꯠꯇ ꯂꯩꯔꯤꯕ ꯔꯥꯁ ꯕꯤꯍꯥꯔꯤ ꯕꯣꯁ ꯑꯃꯁꯨꯡ ꯁꯆꯤꯟ ꯁꯅ꯭ꯌꯥꯜꯒ ꯈꯨꯠꯁꯝꯅꯔꯒ ꯊꯕꯛ ꯊꯧꯑꯣꯡ ꯁꯤꯟꯗꯣꯛꯈꯤ꯫ ꯄꯥꯔꯇꯤ ꯑꯁꯤꯅ ꯇꯧꯒꯗꯧꯔꯤꯕꯁꯤ ꯄꯟꯖꯥꯕꯀꯤ ꯃꯅꯨꯡ ꯑꯃꯁꯨꯡ ꯑꯀꯣꯏꯕꯗ ꯂꯩꯔꯤꯕ ꯚꯥꯔꯠ ꯂꯥꯟꯃꯤꯁꯤꯡꯗ ꯂꯥꯟ ꯍꯧꯅꯅꯕ ꯍꯣꯠꯅꯕ ꯑꯃꯁꯨꯡ ꯑꯔꯥꯞꯄ ꯈꯨꯡꯒꯪꯁꯤꯡꯗ ꯂꯩꯔꯤꯕ ꯂꯧꯃꯤꯁꯤꯡ ꯌꯥꯎꯍꯜꯂꯒ ꯂꯥꯜꯍꯧꯕ ꯑꯁꯤ ꯄꯥꯛꯊꯣꯛ ꯆꯥꯎꯊꯣꯛꯍꯟꯗꯨꯅ ꯑꯄꯨꯟꯕ ꯔꯤꯚꯣꯜꯠ ꯑꯃ ꯁꯥꯒꯠꯄꯅꯤ꯫ ꯂꯥꯏꯕꯛ ꯊꯤꯕꯗꯒꯤ ꯍꯧꯔꯛꯄꯗ ꯍꯥꯟꯅ ꯁꯔꯀꯥꯔꯅ ꯈꯪꯗꯣꯛꯈ꯭ꯔꯦ꯫ 1914ꯒꯤ ꯁꯦꯞꯇꯦꯝꯕꯔ ꯇꯥꯡ 5ꯗꯒꯤ ꯚꯥꯔꯠꯇ ꯃꯄꯥꯟꯒꯤ ꯑꯣꯏꯕ ꯃꯤ ꯑꯃꯠꯇ ꯆꯪꯍꯟꯈꯤꯗ꯭ꯔꯦ꯫ ꯑꯗꯨꯕꯨ ꯒꯗ꯭ꯔ ꯄꯥꯔꯇꯤꯒꯤ ꯃꯤ ꯂꯤꯁꯤꯡ ꯀꯌꯥ ꯚꯥꯔꯠꯇ ꯌꯧꯔꯛꯈꯤ꯫ ꯑꯌꯥꯝꯕꯅ ꯐꯥꯈꯤ꯫ ꯂꯦꯝꯍꯧꯔꯤꯕ ꯈꯔ ꯑꯗꯨꯅ ꯄꯟꯖꯥꯕꯇ ꯂꯩꯕ ꯁꯤꯐꯥꯏ ꯑꯃꯁꯨꯡ ꯂꯧꯃꯤ ꯀꯌꯥꯃꯨꯛꯀꯤ ꯃꯄꯨꯛꯅꯤꯡ ꯑꯣꯜꯍꯟꯕꯗꯤ ꯉꯝꯈꯤ꯫ ꯔꯤꯚꯣꯜꯠ ꯑꯃ ꯇꯧꯔꯛꯀꯗꯧꯔꯦ ꯍꯥꯏꯕꯁꯤ ꯄꯨꯂꯤꯁꯁꯤꯡꯅ ꯃꯃꯩꯗ ꯈꯪꯂꯛꯈꯤ꯫ ꯒꯗ꯭ꯔ ꯄꯥꯔꯇꯤꯒꯤ ꯃꯤ ꯑꯃꯁꯨꯡ ꯁꯤꯐꯥꯏ ꯆꯥꯝꯃ ꯆꯥꯝꯃꯅ ꯈꯨꯖꯤꯡ ꯑꯣꯏꯗꯨꯅ ꯍꯥꯠꯈꯤ, ꯅꯠꯇ꯭ꯔꯒ ꯖꯦꯜꯗ ꯁꯥꯊꯤꯅ ꯅꯝꯁꯤꯟꯈꯤ꯫ ꯍꯣꯠꯅꯔꯝꯕ ꯂꯥꯜꯍꯧ ꯑꯁꯤ ꯆꯥꯎꯅ ꯃꯥꯏꯊꯤꯈ꯭ꯔꯕꯁꯨ, ꯃꯁꯤꯒꯤ ꯄꯥꯛ ꯆꯥꯎꯔꯕ ꯊꯧꯑꯣꯡ ꯑꯗꯨꯒꯤꯗꯃꯛ ꯁꯤꯜ ꯂꯥꯡꯂꯤꯕ ꯀꯥꯡꯕꯨꯕꯨ ꯊꯥꯒꯠꯅꯤꯡꯉꯥꯏꯅꯤ꯫ ꯃꯤꯌꯥꯝꯗ ꯃꯔꯩꯕꯥꯛ ꯅꯤꯡꯕꯒꯤ ꯑꯀꯟꯕ ꯏꯊꯤꯜ ꯑꯃ ꯄꯤꯔꯝꯗꯨꯅ ꯇꯨꯡꯒꯤ ꯅꯍꯥꯔꯣꯜ ꯃꯤꯔꯣꯜ ꯀꯌꯥꯒꯤ ꯄꯨꯛꯅꯤꯡ ꯊꯧꯒꯠꯅꯐꯝ ꯑꯣꯏꯈꯤ꯫ ꯂꯥꯜꯍꯧꯕꯒꯤ ꯏꯔꯥꯡ ꯁꯟꯗꯣꯛꯄꯒꯤꯗꯃꯛ ꯁꯍꯤꯗ ꯀꯔꯇꯥꯔ ꯁꯤꯡ ꯁꯔꯕꯥ ꯀꯧꯕ ꯅꯍꯥ ꯑꯃ ꯃꯁꯥꯒꯤ ꯆꯍꯤ 19 ꯁꯨꯕꯗ ꯊꯋꯥꯏ ꯀꯠꯈꯤ꯫ ꯁꯤꯗ꯭ꯔꯤꯉꯩꯗ ꯃꯍꯥꯛꯅ ꯍꯥꯏꯔꯝꯈꯤ, "ꯑꯩꯒꯤ ꯄꯨꯟꯁꯤ ꯑꯁꯤ ꯀꯌꯥꯔꯛ ꯍꯟꯅ ꯄꯣꯛꯄ ꯇꯥꯔꯕꯗꯤ ꯃꯄꯣꯛ ꯈꯨꯗꯤꯡꯃꯛ ꯏꯃꯥ ꯂꯩꯕꯥꯛꯀꯤꯗꯃꯛ ꯀꯠꯊꯣꯛꯀꯅꯤ"꯫ ꯃꯃꯥꯟꯅꯕ ꯍꯤꯟꯗꯨ ꯃꯆꯥ ꯀꯌꯥꯒ ꯂꯣꯏꯅꯅ ꯁꯤꯄꯣꯏ ꯑꯕꯗꯨꯜꯂꯥꯅ ꯁꯤꯕꯒꯤ ꯗꯟꯗꯤ ꯐꯪꯂꯝꯗꯥꯏꯗ ꯍꯥꯏꯔꯝꯃꯤ, "ꯃꯤꯁꯤ ꯑꯁꯤꯒꯇꯅꯦ ꯑꯩꯒꯤꯗꯃꯛ ꯁꯔꯒꯗ ꯊꯣꯡ ꯍꯥꯡꯕꯤꯔꯛꯀꯗꯕ"꯫ 1915ꯗ ꯒꯗꯔꯒꯤ ꯏꯍꯧ ꯊꯨꯞꯆꯤꯟꯈꯤꯕꯇ ꯅꯠꯇꯅ ꯀꯪꯒ꯭ꯔꯦꯁ ꯃꯣꯗꯔꯦꯠꯁꯤꯡꯒꯤ ꯑꯔꯣꯏꯕ ꯇꯥꯟꯖꯥꯁꯨ ꯂꯥꯛꯂꯦ꯫ ꯆꯍꯤ 30 ꯆꯨꯞꯅ ꯁꯔꯀꯥꯔꯒꯤ ꯌꯥꯏꯐ ꯊꯧꯔꯥꯡꯁꯤꯡꯗ ꯍꯥꯏꯕ ꯏꯟꯗꯨꯅ ꯂꯥꯛꯈꯤꯕꯅꯤ꯫ ꯃꯍꯩꯗꯤ ꯀꯔꯤꯁꯨ ꯐꯪꯗꯕꯒꯨꯝ ꯇꯧꯕ ꯑꯁꯤꯗ ꯃꯈꯣꯏꯒꯤ ꯄꯨꯛꯅꯤꯡ ꯁꯣꯟꯊꯈ꯭ꯔꯦ, ꯃꯈꯣꯏꯒꯤ ꯏꯖꯠ ꯃꯥꯡꯈ꯭ꯔꯦ꯫ ꯑꯗꯨꯒꯤ ꯃꯊꯛꯇ 1915ꯗ ꯒꯣꯈꯂꯦ ꯑꯃꯁꯨꯡ ꯐꯤꯔꯣꯖ ꯁꯥꯍ ꯃꯦꯍꯇꯥ ꯁꯤꯈꯤꯕꯗ ꯃꯈꯣꯏꯒꯤ ꯂꯨꯆꯤꯡꯕꯤꯅꯕ ꯂꯩꯔꯛꯇ꯭ꯔꯦ꯫ ꯃꯇꯥꯡ ꯑꯁꯤꯗ ꯇꯤꯂꯛ ꯑꯃꯨꯛ ꯆꯣꯡꯊꯣꯔꯛꯂꯦ, ꯀꯪꯒ꯭ꯔꯦꯁꯀꯤ ꯂꯨꯆꯤꯡꯕ ꯑꯣꯏꯔꯔꯦ꯫ ꯃꯍꯥꯛꯀꯤ ꯍꯥꯟꯅꯒꯤ ꯍꯤꯟꯗꯨꯁꯤꯡꯇꯒꯤ ꯑꯣꯏꯕ ꯋꯥꯈꯜ ꯑꯗꯨ ꯊꯥꯗꯣꯛꯇꯨꯅ ꯅꯦꯁꯅꯦꯂꯤꯁ ꯏꯟꯗꯤꯌꯥ ꯑꯃꯒꯤ ꯑꯃꯠꯇ ꯉꯥꯏꯔꯕ ꯂꯨꯆꯤꯡꯕ ꯑꯣꯏꯔꯦ꯫ ꯃꯇꯝꯒꯤ ꯃꯇꯨꯡ ꯏꯟꯅ ꯍꯥꯟꯅꯒꯤ ꯄꯨꯛꯆꯦꯜ ꯀꯜꯂꯕ ꯃꯣꯗꯔꯦꯠꯁꯤꯡ ꯅꯧꯅ ꯂꯤꯕꯔꯦꯜ ꯑꯣꯏꯔꯛꯂꯦ꯫ ꯃꯈꯣꯏꯒꯤ ꯃꯔꯛꯇꯒꯤ ꯆꯣꯡꯊꯣꯔꯛꯈꯤ ꯁ꯭ꯔꯤꯅꯤꯕꯥꯁ ꯁꯥꯁꯇ꯭ꯔꯤ ꯑꯃꯁꯨꯡ ꯇꯦꯖ ꯕꯍꯥꯗꯨꯔ ꯁꯥꯄ꯭ꯔꯨ꯫ ꯑꯗꯨꯕꯨ ꯃꯈꯣꯏꯒꯤ ꯑꯀꯟꯕ ꯏꯊꯤꯜꯅ ꯂꯩꯕꯥꯛ ꯑꯁꯤꯒꯤ ꯔꯥꯖꯅꯤꯇꯤꯒꯤ ꯄꯨꯟꯁꯤꯗ ꯑꯆꯧꯕ ꯑꯍꯣꯡꯕ ꯄꯨꯔꯛꯄꯗꯤ ꯉꯝꯈꯤꯗꯦ꯫ ꯇꯤꯂꯛꯀꯤ ꯑꯍꯥꯟꯕ ꯊꯕꯛꯁꯤꯡꯒꯤ ꯃꯅꯨꯡꯗ ꯄꯥꯟꯗꯝ ꯃꯥꯟꯅꯔꯕꯅꯤꯅ ꯂꯤꯒ ꯑꯃꯁꯨꯡ ꯀꯪꯒ꯭ꯔꯦꯁ ꯑꯅꯤ ꯑꯁꯤ ꯆꯨꯡꯁꯤꯟꯅꯅꯕ ꯍꯣꯠꯅꯕꯅꯤ꯫ ꯆꯨꯡꯁꯤꯟꯅꯕ ꯑꯁꯤꯗꯒꯤ 1916ꯇ ꯂꯈꯅꯧ ꯄꯦꯛ ꯑꯣꯏꯔꯛꯂꯦ꯫ ꯃꯨꯁꯂꯤꯝꯁꯤꯡꯒꯤ ꯇꯣꯉꯥꯟꯕ ꯏꯂꯦꯛꯇꯣꯔꯦꯠ ꯊꯝꯂꯒ ꯃꯨꯁꯂꯤꯝꯁꯤꯡꯅ ꯃꯦꯖꯣꯔꯤꯇꯤ ꯑꯣꯏꯕ ꯄ꯭ꯔꯣꯚꯤꯟꯁꯁꯤꯡꯗ ꯁꯤꯠ ꯔꯤꯖꯥꯔꯚ ꯈꯔꯗꯃꯛ ꯂꯧꯕ, ꯃꯨꯁꯂꯤꯝꯁꯤꯡꯅ ꯃꯥꯏꯅꯣꯔꯤꯇꯤ ꯑꯣꯏꯕ ꯄ꯭ꯔꯣꯚꯤꯟꯁꯁꯤꯡꯗ ꯁꯔꯨꯛ ꯌꯥꯝꯅ ꯂꯧꯕ ꯍꯥꯏꯕ ꯋꯥꯔꯦꯞ ꯑꯁꯤꯗ ꯌꯥꯅꯕꯒ ꯂꯣꯏꯅꯅ ꯀꯪꯒ꯭ꯔꯦꯁꯅ ꯇꯥꯜꯂꯤꯕ ꯗꯣꯃꯤꯅꯦꯟ ꯁ꯭ꯇꯦꯇꯁ ꯑꯗꯨ ꯄꯨꯟꯅ ꯇꯥꯟꯃꯤꯟꯅꯕ ꯍꯥꯏꯕꯁꯤꯗ ꯈꯨꯠꯁꯝꯅꯔꯦ꯫ ꯊꯧꯁꯤꯜ ꯑꯁꯤꯅ ꯕ꯭ꯔꯤꯇꯤꯁꯀꯤ ꯗꯤꯚꯥꯏꯗ ꯑꯦꯟ ꯔꯨꯜꯒꯤ ꯄꯣꯂꯤꯁꯤꯗ ꯑꯆꯧꯕ ꯁꯥꯐꯨ ꯑꯃ ꯄꯤꯔꯦ꯫ ꯃꯁꯤ ꯇꯤꯂꯛꯀꯤ ꯔꯥꯖꯅꯤꯇꯤ ꯍꯩꯕꯒꯤ ꯆꯥꯎꯔꯕ ꯈꯨꯗꯝꯅꯤ꯫ ꯑꯗꯨꯕꯨ ꯗꯥꯕꯤ ꯑꯗꯨ ꯀꯪꯒ꯭ꯔꯦꯁ ꯑꯃꯁꯨꯡ ꯂꯤꯒ ꯑꯅꯤꯅ ꯄꯨꯟꯅ ꯇꯥꯟꯃꯤꯟꯅꯔꯕꯁꯨ ꯃꯤꯌꯥꯝꯒꯤ ꯑꯀꯟꯕ ꯃꯇꯦꯡ ꯌꯥꯎꯗꯅꯗꯤ ꯑꯣꯏꯊꯣꯛꯂꯣꯏ ꯍꯥꯏꯕꯁꯤ ꯇꯤꯂꯛꯅ ꯈꯪꯈꯤ꯫ ꯄꯥꯔꯇꯤ ꯑꯅꯤꯃꯛꯅ ꯃꯇꯦꯡ ꯑꯁꯤ ꯐꯪꯕ ꯉꯝꯈꯤꯗꯦ꯫ ꯃꯇꯝ ꯑꯗꯨꯗ ꯑꯦꯅꯤ ꯕꯦꯁꯦꯟꯠꯅ ꯍꯣꯝ ꯔꯨꯜ ꯂꯤꯒ ꯍꯥꯏꯕ ꯁꯪꯁꯊꯥꯟ ꯑꯃ ꯁꯦꯝꯒꯠꯂꯒ ꯄꯥꯎꯆꯦ ꯑꯃꯁꯨꯡ ꯃꯤꯇꯤꯡ ꯀꯌꯥ ꯇꯧꯗꯨꯅ ꯄ꯭ꯔꯖꯥꯒꯤ ꯈꯣꯜꯂꯥꯎ ꯁꯥꯒꯠꯅꯕ ꯍꯣꯠꯅꯔꯛꯏ꯫ ꯋꯥꯐꯝ ꯑꯁꯤ ꯇꯤꯂꯛꯅ ꯊꯕꯛ ꯑꯣꯏꯅ ꯄꯥꯏꯈꯠꯂꯛꯏ꯫ 1916ꯀꯤ ꯑꯦꯄ꯭ꯔꯤꯜ ꯊꯥꯗ ꯄꯨꯅꯥꯗ ꯍꯣꯝ ꯔꯨꯜ ꯂꯤꯒ ꯑꯃ ꯂꯤꯡꯈꯠꯂꯛꯏ꯫ ꯊꯥ 5 ꯂꯩꯔꯒ ꯑꯦꯅꯤ ꯕꯦꯁꯦꯟꯠꯀꯤ ꯃꯁꯥꯒꯤ ꯂꯤꯒ ꯑꯃꯁꯨ ꯑꯗ꯭ꯌꯥꯔꯗ ꯂꯤꯡꯈꯠꯈꯤ꯫ ꯂꯤꯒ ꯑꯅꯤ ꯑꯁꯤꯗ ꯃꯨꯁꯂꯤꯝ ꯂꯤꯒꯀꯤ ꯃꯔꯨꯑꯣꯏꯕ ꯀꯌꯥꯁꯨ ꯃꯇꯦꯡ ꯌꯥꯝꯅ ꯄꯤꯔꯛꯈꯤ꯫ ꯑꯁꯨꯝꯅ ꯖꯥꯇꯤꯒꯤ ꯑꯣꯏꯕ ꯏꯍꯧ ꯑꯃ ꯂꯩꯕꯥꯛ ꯄꯨꯝꯕ ꯁꯤꯟꯕ ꯊꯨꯡꯅ ꯁꯤꯟꯃꯤ ꯂꯤꯁꯤꯡ ꯀꯌꯥ ꯀꯌꯥ ꯌꯥꯎꯍꯟꯗꯨꯅ ꯁꯥꯒꯠꯂꯛꯏ꯫ ꯇꯤꯂꯛꯀꯤ ꯂꯤꯒꯅ ꯃꯍꯥꯔꯥꯁꯇ꯭ꯔ ꯑꯃꯁꯨꯡ ꯀꯔꯅꯥꯇꯀꯥꯗ ꯊꯕꯛ ꯆꯠꯊꯩ꯫ ꯃꯦꯝꯕꯔ ꯃꯁꯤꯡ 32,000 ꯁꯨꯔꯛꯏ꯫ ꯕꯦꯁꯦꯟꯠꯀꯤ ꯂꯤꯒꯅ ꯒꯨꯖꯔꯥꯠ, ꯁꯤꯟꯙ ꯑꯃꯁꯨꯡ UP ꯐꯥꯎꯕ ꯁꯟꯗꯣꯛꯏ꯫ ꯃꯦꯝꯕꯔ ꯃꯁꯤꯡ 27,000 ꯁꯨꯏ꯫ ꯂꯤꯒ ꯑꯅꯤꯃꯛꯅ ꯂꯦꯛꯆꯔ, ꯗꯤꯁꯀꯁꯟ ꯒ꯭ꯔꯨꯞ, ꯄꯦꯝꯐ꯭ꯂꯦꯠ ꯑꯃꯁꯨꯡ ꯄꯥꯎꯆꯦꯗ ꯏꯕ ꯑꯥꯔꯇꯤꯀꯜꯁꯤꯡꯒꯤ ꯃꯇꯦꯡꯅ ꯍꯣꯝ ꯔꯨꯜꯒꯤ ꯋꯥꯐꯝ ꯃꯤꯌꯥꯝꯗ ꯚꯥꯞ ꯇꯥꯍꯟꯅꯕ ꯍꯣꯠꯅꯩ꯫ ꯇꯤꯂꯛ ꯑꯃꯁꯨꯡ ꯑꯦꯅꯤ ꯕꯦꯁꯦꯟꯠꯀꯤ ꯂꯦꯛꯆꯔꯁꯤꯡ ꯌꯥꯝꯅ ꯄꯥꯝꯅ ꯇꯥꯅꯈꯤ꯫ ꯃꯤ 10,000 ꯍꯦꯟꯅ ꯇꯤꯟꯕ ꯐꯥꯎꯕ ꯌꯥꯎꯈꯤ꯫ ꯄꯦꯝꯐ꯭ꯂꯦꯠ 350,000 ꯑꯍꯥꯟꯕ ꯆꯍꯤꯃꯛꯇꯗ ꯌꯣꯟꯕ ꯉꯝꯈꯤ꯫ ꯑꯗꯨꯕꯨ ꯏꯍꯧ ꯑꯁꯤ ꯈꯨꯃꯥꯡ ꯌꯥꯝꯅ ꯆꯥꯎꯁꯤꯜꯂꯤꯗꯤ ꯍꯥꯏꯕ ꯌꯥꯗ꯭ꯔꯤ꯫ ꯌꯥꯝꯅ ꯑꯔꯊ ꯂꯩꯅ ꯁꯦꯀ꯭ꯔꯦꯇꯔꯤ ꯑꯣꯐ ꯁ꯭ꯇꯦꯠ ꯃꯣꯟꯇꯦꯒ꯭ꯌꯨꯅ 1917ꯀꯤ ꯑꯥꯒꯁ ꯊꯥꯗ ꯂꯥꯎꯊꯣꯔꯛꯏ, ꯚꯥꯔꯠꯇ ꯕ꯭ꯔꯤꯇꯤꯁ ꯁꯥꯝꯔꯥꯖ꯭ꯌꯒꯤ ꯃꯅꯨꯡꯗ ꯂꯩꯕ ꯔꯦꯁꯄꯣꯟꯁꯤꯕꯜ ꯒꯚꯔꯟꯃꯦꯟꯠ ꯑꯃ ꯂꯩꯕꯗ ꯈꯨꯃꯥꯡ ꯆꯥꯎꯁꯤꯟꯍꯟꯅꯕꯒꯤꯗꯃꯛ ꯃꯊꯪ ꯃꯊꯪ ꯑꯣꯏꯅ ꯁꯦꯜꯐ ꯒꯚꯔꯅꯤꯡ ꯏꯟꯁꯇꯤꯇ꯭ꯌꯨꯁꯟꯁꯤꯡ ꯁꯦꯝꯒꯠꯄꯒꯤ ꯄꯥꯟꯗꯝ ꯕ꯭ꯔꯤꯇꯤꯁ ꯔꯥꯖꯅ ꯊꯝꯂꯤ꯫ ꯂꯦꯖꯤꯁꯂꯦꯇꯤꯚ ꯀꯥꯎꯟꯁꯤꯜꯁꯤꯡꯗ ꯚꯥꯔꯠ ꯃꯆꯥ ꯌꯥꯎꯍꯟꯕꯇ ꯅꯠꯇꯅ ꯔꯦꯁꯄꯣꯟꯁꯤꯕꯜ ꯒꯚꯔꯟꯃꯦꯟꯠ ꯑꯃ ꯂꯩꯍꯜꯂꯒꯅꯤ ꯍꯥꯏꯕꯁꯤ ꯕ꯭ꯔꯤꯇꯤꯁꯀꯤ ꯏꯍꯥꯟ ꯍꯥꯟꯕ ꯋꯥꯁꯛ ꯑꯃꯅꯤ꯫ ꯋꯥꯁꯛ ꯑꯁꯤꯅ ꯗꯣꯃꯤꯅꯦꯟ ꯁ꯭ꯇꯦꯇꯁꯀꯤ ꯗꯥꯕꯤ ꯃꯁꯥꯅ ꯌꯥꯎꯖꯔꯕꯅꯤ ꯍꯥꯏꯅ ꯈꯟꯈꯤꯗꯨꯅ ꯑꯦꯅꯤ ꯕꯦꯁꯦꯟꯠꯅ ꯍꯣꯝ ꯔꯨꯜ ꯑꯟꯗꯣꯂꯣꯟ ꯌꯥꯎꯈꯤꯗ꯭ꯔꯦ꯫ ꯇꯤꯂꯛꯅꯗꯤ ꯃꯁꯤ ꯊꯥꯖꯈꯤꯗꯦ꯫ ꯕ꯭ꯔꯤꯇꯤꯁ ꯖꯔꯅꯦꯂꯤꯁ ꯑꯃꯒ ꯑꯥꯏꯟꯒꯤ ꯑꯣꯏꯕ ꯋꯥꯐꯝ ꯀꯌꯥ ꯄꯨꯊꯣꯛꯅꯗꯨꯅ ꯌꯦꯠꯅꯈꯤ꯫ ꯃꯍꯥꯛꯄꯨ 1918ꯒꯤ ꯁꯦꯞꯇꯦꯝꯕꯔ ꯊꯥꯗ ꯏꯪꯂꯦꯟꯗ ꯆꯠꯍꯟꯈꯤ꯫ ꯇꯥꯟꯖꯥ ꯑꯁꯤꯗ ꯃꯍꯥꯛꯀꯤ ꯍꯛꯆꯥꯡꯒꯤ ꯐꯤꯕꯝ ꯐꯠꯂꯛꯇ꯭ꯔꯦ꯫ ꯔꯥꯖꯅꯤꯇꯤꯒꯤ ꯊꯕꯛꯇꯒꯤ ꯄꯣꯊꯥꯈ꯭ꯔꯦ꯫ ꯃꯍꯥꯛꯀꯤ ꯍꯟꯕ ꯅꯥꯏꯗ꯭ꯔꯕ ꯂꯥꯟꯖꯪ ꯀꯌꯥ, ꯅꯤꯡꯇꯝ ꯂꯥꯟꯐꯝꯗ ꯁꯣꯛꯅꯔꯝꯕꯒꯤꯗꯃꯛ ꯃꯤꯌꯥꯝꯅ ꯃꯍꯥꯛꯄꯨ ꯂꯣꯛꯃꯅ꯭ꯌ ꯍꯥꯏꯅ ꯁꯛꯈꯪꯗꯨꯅ ꯏꯀꯥꯏ ꯈꯨꯝꯅꯈꯤ꯫